ꯑꯗꯨꯒꯤꯗꯤ because of this situation ꯁꯤꯗ ꯃꯩꯇꯩ ꯂꯥꯛꯄ ꯌꯥꯔꯣꯏ, ꯀꯨꯀꯤ ꯑꯗꯨ ꯇꯧꯕ ꯑꯗꯥ, ꯑꯩꯈꯣꯏꯅꯗꯤ ꯃꯩꯇꯩ ꯀꯨꯀꯤ ꯅꯥꯒꯥ ꯈꯥꯏꯒꯅꯨ, ꯑꯩꯗꯤ ꯃꯅꯤꯄꯨꯔꯤ ꯍꯥꯏꯌꯨ ꯍꯥꯏꯕꯅꯤꯅꯦ꯫ MLAꯁꯨ ꯃꯩꯇꯩ MLA, Naga MLA, Pangal MLA, ꯀꯨꯀꯤ MLAꯁꯦ ꯑꯩꯗꯤ ꯌꯥꯅꯤꯡꯗꯦꯕ꯫ MLAs are MLAs from ꯃꯅꯤꯄꯨꯔꯒꯤ MLA ꯍꯥꯏꯕꯅꯦ꯫ ꯖꯒꯥꯗꯣ ꯃꯥꯅ ꯊꯥꯅꯣꯟꯗꯒꯤ ꯀꯧꯔꯛꯄꯅꯦ, ꯃꯥꯅ ꯀꯨꯝꯕꯤꯗꯒꯤꯅꯤ, ꯃꯥꯅ ꯇꯃꯦꯡꯂꯣꯡꯗꯒꯤ ꯍꯥꯏꯕꯗꯨꯅ ꯑꯃꯅꯦꯕ꯫ Not that he is the Naga MLA, he is the Kuki MLA, he is the Pangal MLA, ꯁꯤꯗ ꯃꯩꯇꯩ MLA, ꯑꯗꯨꯃꯥꯏꯅ ꯑꯩ ꯈꯥꯏꯅꯤꯡꯗꯦꯕ꯫ We are all Manipuris. ꯑꯗꯨꯒꯤ ꯄꯣꯠ ꯑꯗꯨ ꯇꯧꯔꯦ ꯍꯥꯏꯔꯒ ꯃꯥꯒꯤ ꯈꯣꯡꯆꯠꯁꯦ ꯃꯄꯨꯝꯗ ꯌꯦꯡꯕ ꯀꯥꯟꯗ ꯑꯗꯨꯒꯨꯝꯕ ꯑꯃ ꯍꯥꯟꯅꯗꯒꯤ ꯂꯧꯔꯤꯕ ꯆꯍꯤ 3ꯁꯤꯗ, for the last 3 yearsꯁꯤꯗ ꯇꯧꯔꯤꯕ ꯁꯤꯆꯨꯋꯦꯁꯟꯁꯤꯗ ꯆꯠꯄꯁꯦ, ꯀꯅꯥꯒꯨꯝꯕꯅ ꯁꯣꯟꯅ ꯆꯠꯄꯅꯤ, ꯀꯟꯅ ꯆꯠꯄꯅꯤ, ꯂꯀꯥꯝ ꯍꯥꯏꯅ ꯅꯣꯡꯊꯛꯇ ꯆꯠꯄꯅꯤ꯫ ꯍꯣꯏ, ꯑꯩꯈꯣꯏꯒꯤ ꯃꯇꯝ ꯃꯈꯥꯗꯕꯨꯗꯤ ꯆꯠꯂꯅꯤꯕꯀꯣ꯫ ꯒꯥꯔꯤ 50, 100 ꯃꯄꯨꯡ ꯐꯥꯕ ꯈꯣꯡꯆꯠ ꯑꯃꯗꯤ ꯑꯣꯏꯔꯦ꯫ ꯑꯣꯏꯒꯅꯤ ꯍꯥꯏꯕꯗꯤ ꯀꯔꯤꯒꯤꯅꯣ ꯍꯥꯏꯕ, ꯃꯥꯒꯤ ꯁꯤꯐꯥꯏ ꯃꯌꯥꯝ ꯑꯃ ꯌꯥꯎꯗꯣꯔꯤꯕꯅꯤ, MLA ꯃꯌꯥꯝ ꯌꯥꯎꯗꯣꯔꯤꯕꯅꯤ, ꯑꯗꯨꯗ ꯃꯤ 200, 300 ꯆꯠꯀꯗꯣꯔꯤꯕꯅꯤ꯫ ꯀꯅꯥꯅ ꯀꯩꯗꯧꯗꯣꯏꯅꯣ? ꯑꯗꯨꯏꯗꯨꯗ ꯑꯗꯨꯒꯤ ꯄꯣꯠꯇꯨ ꯃꯇꯝ ꯆꯪꯉꯤ, ꯄꯩꯁꯥ ꯆꯪꯉꯤ, ꯁꯦꯀꯨꯔꯤꯇꯤꯗꯨ 100, 200, 300 ꯆꯪꯒꯅꯤ, ꯖꯟ ꯖꯥꯟ ꯑꯣꯏꯒꯅꯦꯅ ꯁꯝꯅ ꯍꯦꯂꯤꯀꯣꯞꯇꯔꯗ ꯐꯠ ꯆꯠꯄꯁꯨ ꯑꯣꯏꯔꯝꯕ ꯌꯥꯏꯕ꯫ ꯀꯅꯥꯒꯨꯝꯕ ꯃꯁꯥꯅꯁꯨ ꯃꯥꯒꯤ ꯚꯤꯗꯤꯑꯣ ꯀꯟꯐꯔꯦꯟꯁ ꯑꯃ, ꯚꯤꯗꯤꯑꯣ ꯀꯟꯐꯔꯦꯟꯁ ꯂꯩꯕꯒꯤ ꯑꯩꯈꯣꯏ ꯃꯈꯥꯗ ꯂꯥꯛꯀꯗꯕꯗꯨ ꯃꯊꯛꯇ ꯂꯥꯛꯄꯅꯦ ꯍꯥꯏꯕꯁꯤ꯫ ꯑꯗꯨꯅꯆꯤꯡꯕ ꯃꯌꯥꯝꯗꯨ ꯂꯩꯔꯦ꯫ ꯑꯍꯥꯟꯕ ꯔꯥꯎꯟ ꯂꯣꯏꯁꯤꯜꯂꯛꯄꯁꯤꯗ ꯑꯗꯨꯒꯨꯝꯕ, ꯑꯦꯅꯤꯋꯦ, ꯃꯥꯒꯤ ꯈꯣꯡꯆꯠꯁꯤ ꯐꯩ꯫ ꯑꯗꯨ ꯃꯥꯅ ꯍꯥꯏꯈꯤꯕꯗ ꯁꯣꯏꯕ ꯁꯣꯏꯗꯕ ꯑꯗꯨꯅ ꯄꯣꯠ ꯑꯃꯅꯤ꯫ ꯃꯁꯤ ꯆꯠꯇꯅ ꯇꯧꯔꯦꯔꯒ ꯃꯥꯅ ꯄꯥꯝꯖꯔꯤꯕ ꯁꯥꯟꯇꯤꯒꯤ ꯂꯝꯕꯤ ꯑꯃ ꯄꯨꯖꯔꯛꯀꯅꯦꯅ ꯍꯥꯏꯕ, ꯑꯩꯈꯣꯏꯅ ꯃꯥꯒꯤ ꯑꯁꯣꯏꯕ ꯑꯉꯥꯝꯕꯗ ꯃꯌꯥꯝ ꯑꯩꯈꯣꯏ ꯀꯃꯦꯟ ꯄꯤꯀꯣ꯫ ꯀꯔꯤꯒꯨꯝꯕ ꯀꯥꯟꯗ ꯃꯥꯅ ꯍꯣꯠꯅꯖꯕꯗꯨꯅ ꯃꯥꯏ ꯄꯥꯛꯀꯗꯕ ꯑꯗꯨꯁꯨ ꯑꯗꯨꯝ ꯐꯩꯅ꯫ ꯆꯨꯔꯆꯥꯟꯄꯨꯔꯒꯤ ꯃꯥꯒꯤ ꯈꯣꯡꯆꯠꯇꯣ ꯃꯑꯣꯡ ꯑꯃꯒꯤ ꯑꯣꯏꯔꯣ ꯑꯃꯒꯤ ꯑꯣꯏꯔꯣ ꯆꯠꯄꯗꯨꯕꯨꯗꯤ ꯐꯩꯌꯦꯕ꯫ ꯑꯗꯣ ꯃꯈꯥ ꯇꯥꯅꯁꯨ ꯑꯃꯨꯛ ꯇꯤꯄꯥꯏꯃꯨꯛꯇꯁꯨ ꯆꯠꯂꯨꯅꯦ, ꯃꯣꯔꯦꯁꯨ ꯆꯠꯂꯨꯅꯦ ꯑꯃꯨꯛꯇꯪ꯫ ꯃꯣꯔꯦꯁꯨ ꯆꯠꯂꯨ ꯍꯥꯏꯕꯅꯤ ꯊ꯭ꯔꯨ your channel. ꯑꯗꯩ ꯗꯥꯏꯔꯦꯛ ꯀꯥꯡꯄꯣꯛꯄꯤꯁꯨ ꯆꯠꯂꯣ ꯍꯥꯏꯕꯅꯤ, ꯆꯨꯝꯅ ꯐꯥꯎꯕ ꯅꯠꯇꯕ꯫ ꯁꯦꯅꯥꯄꯇꯤꯗ ꯆꯨꯝꯅ ꯍꯥꯏꯐꯦꯠ ꯀꯥꯡꯄꯣꯛꯄꯤ ꯕꯖꯥꯔ ꯐꯥꯎꯒꯦ ꯅꯠꯇꯕ, ꯀꯥꯡꯄꯣꯛꯄꯤꯗꯨꯁꯨ ꯆꯠꯂꯒ ꯃꯤꯇꯤꯡꯒꯨꯝꯕ ꯑꯃ ꯇꯧꯋꯣꯕ꯫ ꯌꯦꯁ꯫ ꯃꯈꯥ ꯇꯥꯕꯁꯨ ꯑꯣꯖꯥ ꯃꯅꯤꯗ ꯂꯥꯛꯆꯒꯦ꯫ ꯍꯧꯖꯤꯛ ꯑꯣꯖꯥ ꯅꯟꯗꯣꯅꯁꯨ ꯐꯖꯔꯕ ꯑꯩꯈꯣꯏꯒꯤ CMꯒꯤ ꯈꯣꯡꯆꯠꯁꯤꯒꯤ ꯃꯇꯥꯡꯗ ꯋꯥꯐꯝ ꯃꯌꯥꯝ ꯊꯝꯂꯤ꯫ ꯁꯤꯗꯩꯁꯤꯗ ꯑꯩꯈꯣꯏ ꯃꯔꯨ ꯑꯣꯏꯅ ꯂꯥꯛꯆꯅꯤꯡꯉꯤꯗꯤ ꯑꯩꯈꯣꯏꯒꯤ ꯍꯧꯖꯤꯛ ꯍꯧꯖꯤꯛ CMꯅ ꯆꯠꯈ꯭ꯔꯤꯕ ꯈꯣꯡꯆꯠꯁꯤ ꯑꯩꯈꯣꯏꯒꯤ MLAꯒꯤ ꯑꯔꯣꯏꯕ ꯃꯊꯧ ꯃꯉꯝ ꯄꯥꯡꯊꯣꯛꯄ ꯌꯥꯎꯕ ꯆꯠꯄꯅꯤ꯫ ꯃꯁꯤꯅ ꯆꯨꯔꯆꯥꯟꯄꯨꯔ ꯚꯤꯖꯤꯠ ꯍꯥꯏꯅ ꯔꯤꯄ꯭ꯔꯖꯦꯟ ꯇꯧꯕꯁꯤ ꯃꯄꯨꯡ ꯐꯥꯗꯦ ꯍꯥꯏꯕ ꯋꯥꯐꯝꯗꯨꯅꯤ꯫ ꯑꯣꯖꯥ ꯀꯃꯥꯏꯅ ꯌꯦꯡꯕꯤ? ꯚꯨꯡꯖꯥꯂꯤꯟ ꯕꯥꯜꯇꯦ, ꯃꯁꯤ ꯇꯥꯝ ꯑꯍꯨꯝꯂꯛ MLA ꯑꯣꯏꯔꯕꯅꯤ ꯊꯥꯟꯂꯣꯟꯗꯒꯤ꯫ ꯍꯣꯏ, ꯑꯣꯖꯥ꯫ 10ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ 2012ꯇꯒꯤ ꯂꯦꯞꯄꯗꯨꯅ ꯀꯣꯡꯒ꯭ꯔꯦꯁꯇ ꯂꯦꯞꯄꯅꯤ꯫ ꯑꯗꯨꯗꯒꯤꯗꯤ 11ꯁꯨꯕ ꯑꯗꯨꯗꯅ ꯃꯥ 17ꯗ BJPꯒꯤ MLA ꯑꯣꯏꯅ ꯂꯦꯞꯄꯦ꯫ ꯀꯥꯔꯦ ꯊꯥꯟꯂꯣꯟꯗꯒꯤ, ꯑꯗꯨꯒ ꯃꯤꯅꯤꯁꯇꯔ ꯑꯣꯏꯗꯅ ꯄꯣꯔꯠꯐꯣꯂꯤꯑꯣ ꯑꯍꯨꯝ ꯃꯔꯤ ꯄꯨꯔꯦ꯫ ꯗꯤꯌꯔꯑꯥꯐꯇꯔ 2022 ꯑꯁꯤꯗꯁꯨ ꯃꯥꯁꯦ ꯑꯃꯨꯛ ꯍꯧꯖꯤꯛꯀꯤ ꯆꯠꯂꯤꯕ ꯁꯦꯁꯟ ꯍꯥꯏꯇꯥꯔꯦ, ꯑꯁꯤꯗꯁꯨ MLA ꯑꯣꯏꯅ ꯀꯥꯔꯦ꯫ ꯑꯗꯨꯅ ꯃꯁꯥꯒꯤ ꯆꯍꯤ 61, according to the newspaper report꯫ ꯑꯗꯨ ꯂꯣꯏꯅ ꯈꯪꯅꯔꯦ꯫ ꯑꯩꯈꯣꯏ ꯇꯥꯡ 3 ꯃꯦ 2023ꯗ ꯆꯨꯔꯆꯥꯟꯄꯨꯔꯗ ꯀꯨꯀꯤ ꯂꯝꯍꯦꯟ ꯇꯨꯍꯦꯟꯕꯁꯤꯡꯅ ꯑꯗꯨꯒꯨꯝꯕ ꯁꯣꯂꯤꯗꯥꯔꯤꯇꯤ ꯔꯦꯂꯤ ꯑꯗꯨꯗ ꯌꯥꯎꯁꯜꯂꯛꯇꯅ, ꯈꯨꯠꯂꯥꯏ ꯄꯥꯏꯕ ꯃꯌꯥꯝ ꯌꯥꯎꯁꯜꯂꯛꯇꯅ, ꯐꯣꯡꯅ ꯈꯨꯠꯂꯥꯏ ꯌꯥꯜꯂꯒ ꯔꯦꯂꯤ ꯆꯠꯄ, ꯑꯗꯨꯗꯒꯤ ꯃꯩꯇꯩꯒꯤ ꯌꯨꯝ ꯊꯥꯔꯛꯄ, ꯑꯃ ꯑꯃ ꯇꯧꯕ, ꯑꯔꯥꯟꯕ ꯄ꯭ꯔꯆꯥꯔ ꯑꯃꯗꯒꯤ ꯃꯊꯪ ꯃꯊꯪ ꯇꯧꯔꯛꯄ ꯑꯗꯨꯅ ꯃꯦ 3ꯗ ꯆꯨꯔꯆꯥꯟꯄꯨꯔꯗ ꯏꯔꯥꯡ ꯆꯥꯎꯅ ꯀꯨꯀꯤ ꯂꯝꯍꯦꯟ ꯇꯨꯍꯦꯟꯕꯁꯤꯡꯅ ꯁꯤꯜꯂꯒ ꯇꯧꯔꯛꯄ ꯑꯗꯨꯅ ꯇꯦꯡꯅꯧꯄꯜ ꯌꯧꯔꯛꯑꯕ, then ꯀꯥꯡꯄꯣꯛꯄꯤ ꯌꯧꯅ ꯁꯟꯗꯣꯔꯛꯑꯕ꯫ ꯃꯗꯨꯒꯤ ꯕꯔꯪ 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 ꯂꯥꯎꯅ ꯃꯩ ꯍꯧꯅꯔꯕ ꯃꯇꯝꯗꯨꯗ ꯇꯝꯄꯥꯛꯇ ꯃꯩꯇꯩ ꯍꯥꯏꯇꯥꯔꯦ, ꯇꯥꯡ 3ꯒꯤ ꯅꯨꯡꯗꯥꯡ ꯋꯥꯏꯔꯝ ꯄꯨꯡ 6:30ꯗꯒꯤ ꯂꯝꯐꯦꯜꯗ ꯀꯨꯀꯤ ꯑꯣꯐꯤꯁꯥꯔꯁꯤꯡꯅ ꯂꯩꯕ ꯀꯣꯂꯣꯅꯤꯗꯨꯗ ꯑꯦꯇꯦꯛ ꯇꯧꯕ ꯍꯧꯔꯦ꯫ ꯗꯤꯐꯦꯟꯁ ꯑꯣꯏꯅ, ꯔꯤꯇꯥꯂꯤꯌꯦꯁꯟ ꯑꯣꯏꯅ ꯉꯔꯥꯡꯒꯤ ꯇꯥꯡ 3ꯗꯒꯤ, ꯉꯁꯤ 3ꯒꯤ ꯄꯨꯡ 10:30ꯗꯒꯤ ꯐꯣꯔꯦꯁ ꯑꯣꯐꯤꯁ ꯃꯩ ꯊꯥꯕ ꯍꯧꯔꯝꯅꯤ꯫ ꯑꯗꯒꯤ 11, 12 ꯑꯗꯨꯗ ꯔꯦꯂꯤꯗꯨ ꯂꯣꯏ, ꯔꯦꯂꯤꯗꯨꯗ ꯅꯥꯒꯥꯁꯨ ꯌꯥꯎꯔꯝꯃꯤꯅꯤ, ꯃꯥꯏ ꯃꯥꯏꯒꯤ ꯖꯒꯥ ꯇꯥꯕ ꯖꯒꯥꯗ꯫ ꯑꯗꯣ ꯃꯣꯏ ꯃꯌꯥꯝꯗꯨꯗꯤ ꯔꯦꯂꯤꯗꯨ ꯐꯣꯔꯃꯦꯜꯂꯤ ꯇꯧꯐꯝ ꯊꯣꯛꯄꯒꯤ ꯇꯧꯖꯈ꯭ꯔꯒ, ꯃꯈꯥ ꯇꯥꯅ ꯆꯨꯔꯆꯥꯟꯄꯨꯔꯗ 12:30, 1 ꯑꯗꯨꯋꯥꯏꯗꯒꯤꯗꯤ ꯁꯨꯗ ꯂꯩꯔꯤꯕꯅꯤ ꯍꯥꯏ, ꯂꯩꯇꯕꯅꯤ ꯍꯥꯏ, ꯃꯌꯥꯝ ꯅꯣꯡꯃꯩ ꯌꯥꯜꯂꯒ ꯌꯥꯎꯁꯤꯜꯂꯛꯄꯗꯒꯤ, ꯑꯗꯨꯅꯕꯨ ꯇꯦꯞ ꯚꯤꯗꯤꯑꯣꯗ ꯎꯅꯕꯗꯒꯤ DC ꯑꯃꯁꯨꯡ ꯃꯇꯝꯗꯨꯒꯤ SP ꯃꯊꯛꯇ ꯏꯟꯀ꯭ꯋꯥꯏꯔꯤ ꯇꯧꯒꯗꯕꯅꯤꯒ ꯍꯥꯏꯕꯅꯆꯤꯡꯕ ꯃꯌꯥꯝ ꯑꯃ ꯂꯩꯈ꯭ꯔꯤꯕꯁꯦ꯫ ꯑꯗ ꯑꯗꯨꯃꯥꯏꯅ ꯇꯧꯕ ꯑꯗꯨꯗ ꯇꯥꯡ 3ꯗ ꯀꯩꯅꯣ ꯊꯣꯛꯇꯦ꯫ ꯇꯥꯡ 4ꯁꯦ ꯑꯩꯅ ꯑꯃꯨꯛ ꯔꯤꯃꯥꯏꯟ ꯇꯧꯕ ꯌꯥꯅꯤ꯫ 4ꯒꯤ ꯅꯨꯡꯗꯥꯡ ꯋꯥꯏꯔꯝ, ꯅꯨꯡꯊꯤꯟꯒꯤ ꯈꯔ ꯍꯦꯟꯗꯣꯔꯛꯄ 3:30, 4, 3ꯒ ꯑꯗꯨꯋꯥꯏꯗꯒꯤ ꯆꯤꯐ ꯃꯤꯅꯤꯁꯇꯔ ꯕꯤꯔꯦꯟꯒꯤ ꯑꯣꯐꯤꯁꯇ ꯃꯤꯇꯤꯡ ꯑꯃ ꯇꯧꯕ꯫ ꯍꯧꯖꯤꯛꯀꯤ ꯏꯔꯥꯡꯁꯤ ꯑꯣꯏꯔꯝꯕ ꯌꯥꯏ, ꯑꯃ ꯑꯣꯏꯔꯝꯕ ꯌꯥꯏ꯫ ꯑꯗꯨꯗꯩꯗꯤ ꯃꯥꯏ ꯅꯨꯄꯤꯅ ꯐꯣꯟ ꯇꯧꯔꯦ ꯍꯥꯏꯗꯅ ꯑꯩꯈꯣꯏꯅ ꯇꯥꯈꯤꯕꯗ ꯇꯧꯔꯒ ꯅꯨꯡꯗꯥꯡ ꯋꯥꯏꯔꯝꯁꯦ 4, 5 ꯁ꯭ꯋꯥꯏ ꯍꯥꯏꯇꯥꯔꯦ, ꯑꯣꯏꯗ 5 ꯑꯣꯔ 6 ꯑꯗꯨꯋꯥꯏꯗꯨꯗ ꯑꯩ ꯆꯠꯂꯒꯦ ꯍꯥꯏꯅ ꯇꯧꯔꯦ꯫ "ꯀꯣꯟꯅ ꯆꯠꯂꯨꯅ ꯉꯥꯏꯍꯥꯛ ꯂꯩꯀꯣ ꯄꯨ" ꯀꯥꯏꯅ ꯍꯥꯏꯕꯗ, "ꯑꯩ ꯅꯨꯄꯤꯅ ꯀꯧꯔꯦ, ꯑꯩ ꯆꯠꯂꯒꯦ, ꯏꯔꯥꯡ ꯊꯣꯛꯄ꯭ꯔꯥ ꯈꯪꯗꯦ" ꯍꯥꯏꯗꯅ ꯇꯥꯡ 4ꯒꯤ ꯅꯨꯡꯗꯥꯡ ꯋꯥꯏꯔꯝꯁꯤꯗ CM ꯑꯣꯐꯤꯁꯇꯒꯤ ꯂꯥꯛꯑꯒ ꯔꯤꯝꯁ ꯔꯣꯗꯇ ꯆꯠꯄꯗ, ꯔꯤꯝꯁ ꯌꯧꯔꯝꯗꯥꯏꯗ ꯃꯣꯕ ꯑꯃꯅ ꯊꯦꯡꯅꯗꯅ ꯃꯥꯕꯨ ꯊꯤꯅ, ꯁꯥꯊꯤꯅ ꯁꯣꯛꯍꯜꯂꯦ꯫ ꯑꯗꯨꯒ ꯃꯥꯒꯤ ꯑꯦꯁꯀꯣꯔꯠꯂ, ꯑꯗꯨꯒ ꯀꯩꯅꯣꯔ ꯑꯃ ꯃꯁꯨ ꯁꯣꯛꯄꯗꯒꯤ ꯁꯤꯈꯤꯕ꯭ꯔꯥ ꯈꯣꯠꯈꯤꯕ꯭ꯔꯥ ꯑꯃ ꯇꯧꯈ꯭ꯔꯦꯀꯣ꯫ ꯁꯨꯃꯥꯏꯅ ꯇꯧꯕꯗꯒꯤ ꯀꯨꯏꯅ ꯂꯥꯌꯦꯡꯗꯅ, ꯃꯅꯤꯄꯨꯔꯗ ꯂꯥꯌꯦꯡꯕ ꯉꯝꯗꯕꯗꯒꯤ ꯗꯦꯜꯂꯤꯗ ꯑꯦꯔꯣꯄ꯭ꯂꯦꯟꯗ ꯄꯨꯗꯨꯅ ꯂꯩꯔꯦ꯫ ꯑꯗꯒꯤ ꯍꯔꯤꯌꯥꯅꯥ ꯀꯔꯤ ꯀꯔꯤ ꯃꯐꯝ ꯃꯐꯝ ꯇꯧꯔꯦ꯫ ꯂꯥꯁꯇ 20 ꯐꯦꯕ꯭ꯔꯨꯋꯥꯔꯤ 26ꯇ ꯃꯦꯗꯥꯟꯇ ꯍꯣꯁꯄꯤꯇꯥꯜ, ꯒꯨꯔꯨꯒ꯭ꯔꯥꯝ, ꯗꯦꯜꯂꯤ, ꯍꯔꯤꯌꯥꯅꯥꯒꯤ ꯄꯥꯔꯠꯁꯨ ꯑꯣꯏꯔꯦ꯫ ꯑꯁꯤꯗ ꯃꯥꯒꯤ ꯑꯔꯣꯏꯕ ꯌꯥꯏꯐꯤ ꯇꯝꯈ꯭ꯔꯦ꯫ ꯑꯗꯨꯅ ꯃꯥꯒꯨꯝꯕ MLA ꯑꯃ ꯂꯝꯗꯝꯁꯤꯒꯤ, ꯑꯦꯅꯤ ꯍꯨꯏꯕꯔ, ꯀꯥꯡꯂꯨꯞ ꯑꯃꯒꯤ ꯑꯣꯏꯌꯨ, ꯑꯃꯒꯤ ꯑꯣꯏꯒꯅꯨ, ꯃꯥ ꯁꯤꯔꯤꯕꯗꯣ ꯑꯗꯨꯗ ꯑꯩꯈꯣꯏꯁꯨ ꯅꯨꯡꯉꯥꯏꯇꯕ ꯑꯗꯨꯝ ꯐꯥꯎꯏ꯫ ꯑꯗꯨꯅ ꯑꯗꯣ ꯃꯥꯕꯨ ꯏꯁꯣꯔꯒꯤ ꯀꯩꯅꯣꯗ ꯅꯤꯡꯊꯤꯅ ꯂꯩꯕ ꯑꯣꯏꯁꯅꯨ꯫ Then ꯂꯩꯔꯛꯄ ꯑꯁꯤꯅ ꯀꯨꯏꯔꯕꯒꯤ ꯇꯨꯡꯗ, ꯉꯁꯥꯏ ꯅꯟꯗꯣꯅ ꯍꯥꯏꯈꯤꯕ ꯑꯗꯨꯃꯥꯏꯅ, 28 ꯐꯦꯕ꯭ꯔꯨꯋꯥꯔꯤꯗꯒꯤ ꯇꯧꯕꯅ ꯅꯣꯡ ꯅꯤꯅꯤꯒꯤ ꯃꯅꯨꯡꯗ ꯄꯨꯔꯛꯑꯦꯀꯣ, ꯑꯦꯔꯣꯄ꯭ꯂꯦꯟꯅ ꯇꯧꯔꯒ ꯊ꯭ꯔꯨ ꯑꯥꯏꯖꯣꯜ, ꯏꯝꯐꯥꯜꯗ ꯇꯥꯔꯒ ꯑꯗꯨꯝ ꯄꯨꯈꯤꯕ ꯌꯥꯕꯗꯣ, ꯃꯇꯝꯗꯨꯒꯤ ꯏꯔꯥꯡꯅ ꯏꯝꯐꯥꯜꯒꯤ ꯑꯩꯈꯣꯏ ꯚꯦꯂꯤ ꯄꯤꯄꯜꯅꯗꯤ ꯑꯗꯨꯝ ꯌꯥꯒꯗꯕ ꯂꯩꯔꯒꯁꯨ ꯃꯣꯏꯅ ꯌꯥꯅꯤꯡꯗꯕꯗꯒꯤ ꯇꯧꯔꯒ ꯑꯥꯏꯖꯣꯜꯗꯒꯤ ꯗꯥꯏꯔꯦꯛ ꯆꯨꯔꯆꯥꯟꯄꯨꯔꯔꯣꯝꯗ ꯄꯨꯗꯨꯅ ꯆꯠꯈ꯭ꯔꯦ꯫ Then ꯈꯨꯗꯛꯇ ꯅꯣꯡ ꯅꯤꯅꯤ ꯃꯅꯨꯡꯗ ꯄꯣꯠꯂꯣꯏꯕ ꯈꯣꯠꯂꯣꯏꯕ, ꯐꯨꯝꯕ ꯈꯣꯠꯄ, ꯐꯨꯅꯔꯦꯜ ꯇꯧꯒꯗꯕꯗꯣ ꯇꯧꯗ꯭ꯔꯦ꯫ On the condition that Zomi Council ꯍꯥꯏꯗꯅ ꯑꯃ ꯂꯩꯔꯤꯕ ꯑꯁꯤꯅ ꯖꯣꯃꯤꯁꯦ ꯁꯦꯄꯔꯦꯠ ꯗꯤꯁꯇ꯭ꯔꯤꯛ ꯑꯃ ꯄꯤꯒꯗꯕ꯫ ꯃꯣꯏꯗꯤ ꯁ꯭ꯇꯦꯠ ꯍꯥꯏꯗꯦꯀꯣ, ꯌꯨꯅꯤꯌꯟ ꯇꯦꯔꯤꯇꯣꯔꯤ ꯍꯥꯏꯗꯦ꯫ ꯁꯦꯄꯔꯦꯠ, ꯇꯣꯉꯥꯟꯕ, ꯆꯨꯔꯆꯥꯟꯄꯨꯔ ꯅꯠꯇꯕ ꯇꯣꯉꯥꯟꯕ ꯗꯤꯁꯇ꯭ꯔꯤꯛ ꯑꯃ ꯄꯤꯌꯨ ꯍꯥꯏꯕꯒꯤ ꯗꯤꯃꯥꯟ ꯑꯣꯏ ꯀꯔꯤ ꯑꯣꯏ ꯇꯧꯔꯒ ꯃꯌꯥꯝꯁꯤꯒꯤ ꯇꯧꯔꯤꯕ ꯏꯔꯥꯡꯁꯤꯒꯤ ꯄꯦꯟꯗꯕꯁꯤꯒꯤ ꯃꯔꯛꯇ ꯃꯗꯨꯒꯤ ꯄ꯭ꯔꯣꯇꯦꯁ ꯇꯧꯕ ꯑꯣꯏꯅ ꯃꯥꯒꯤ ꯍꯛꯆꯥꯡꯁꯦ ꯄꯣꯠꯂꯣꯏꯗꯅ ꯊꯝꯃꯦ, ꯐꯨꯝꯗꯅ ꯊꯝꯃꯦ꯫ ꯑꯗ ꯉꯁꯥꯏ ꯍꯥꯏꯔꯤꯗꯨ ꯑꯗꯨꯃꯥꯏꯅ ꯃꯥ MLAꯅꯤ, ꯏꯆꯝ ꯆꯝꯕ ꯃꯤꯆꯝ ꯅꯠꯇꯦ꯫ ꯏꯟꯗꯤꯌꯥꯟ ꯀꯣꯟꯁꯇꯤꯇ꯭ꯌꯨꯁꯟꯒꯤ ꯃꯈꯥꯗ ꯑꯥꯏꯟꯅ ꯌꯥꯕ ꯃꯑꯣꯡꯗ ꯏꯂꯦꯛꯁꯟ ꯇꯧꯔꯒ ꯃꯥꯁꯦ ꯈꯜꯂꯛꯄꯅꯤ, ꯃꯤꯅꯤꯁꯇꯔ ꯑꯣꯏꯔꯝꯃꯕꯅꯤ꯫ ꯑꯁꯦ ꯃꯥꯒꯤ ꯔꯦꯁꯄꯦꯛꯁꯤ ꯇꯧꯒꯗꯕꯅꯤ꯫ ꯑꯗ ꯃꯤꯆꯝꯗ ꯇꯧꯕꯗꯧꯅ ꯊꯥ 9, ꯆꯨꯔꯆꯥꯟꯄꯨꯔꯗꯗꯤ ꯊꯥ 9 ꯊꯝꯃꯤ, ꯑꯗꯒꯤ ꯀꯅꯥ ꯀꯅꯥꯒꯨꯝꯕꯗ ꯁ꯭ꯋꯥꯏꯗ ꯇꯝꯄꯥꯛꯇꯒ ꯇꯧꯔꯗꯤ ꯅꯪ ꯇ꯭ꯔꯣꯡ ꯂꯧꯕꯤꯒꯤꯗꯨꯕꯨ, ꯑꯉꯥꯡ ꯑꯅꯤ ꯇꯧꯕꯗꯨꯕꯨ ꯅꯨꯃꯤꯠ 5-6ꯅꯤ ꯐꯥꯗ꯭ꯔꯤꯉꯩꯗ, "ꯑꯦ, ꯑꯩꯈꯣꯏ ꯂꯣꯏꯁꯤꯜꯂꯅꯤ, ꯑꯥꯏꯟꯒꯤ ꯊꯣꯛꯄ ꯇꯧꯐꯝ ꯊꯣꯛꯄꯗ ꯀ꯭ꯂꯦꯝ ꯇꯧꯗ꯭ꯔꯕꯗꯤ" ꯍꯥꯏꯔꯦ꯫ ꯃꯥꯗꯤ ꯀ꯭ꯂꯦꯝꯁꯨ ꯇꯧꯔꯤꯃꯤ, ꯄꯨꯔꯛꯏꯕꯅꯤ ꯃꯆꯥ ꯃꯁꯨ ꯃꯌꯥꯝꯗꯨꯅꯀꯣ꯫ ꯑꯗꯨ ꯐꯥꯎꯕꯗ ꯒꯚꯔꯟꯃꯦꯟꯠꯁꯤꯅ ꯂꯣꯒꯤ ꯃꯤꯠꯌꯦꯡꯗꯒꯤꯗꯤ ꯌꯥꯗꯕ ꯄꯣꯠꯇꯣ ꯑꯗꯨꯝ ꯊꯝꯗꯅ ꯊꯥ 4.5ꯗꯣ ꯄꯠꯇꯅ ꯄꯨꯝꯗꯅ ꯂꯩꯍꯜꯂꯦ꯫ ꯄꯠꯄ ꯄꯨꯝꯕꯗꯨꯕꯨꯗꯤ ꯑꯣꯏꯔꯝꯃꯣꯏ, ꯍꯤꯗꯥꯛ ꯆꯥꯏꯔꯝꯒꯅꯤ꯫ ꯑꯗ ꯑꯗꯨꯃꯥꯏꯅ ꯇꯧꯔꯒ ꯅꯤꯌꯣꯝ ꯂꯥꯟꯅ ꯑꯣꯅꯔꯦꯕꯜ MLA ꯑꯃꯕꯨ ꯉꯁꯤꯗꯃꯛ ꯇꯧꯋꯦ꯫ ꯃꯗꯨ ꯇꯧꯅꯕ ꯍꯣꯠꯅꯕꯗ ꯉꯔꯥꯡꯗꯒꯤ ꯑꯣꯅꯔꯦꯕꯜ ꯆꯤꯐ ꯃꯤꯅꯤꯁꯇꯔ ꯈꯦꯝꯆꯥꯟ ꯆꯠꯐꯝ ꯊꯣꯛꯄꯅꯤ꯫ ꯑꯗꯨ ꯆꯠꯀꯗꯣꯏꯗꯣ ꯌꯨꯝꯅꯥꯝ ꯃꯀꯩꯒꯤ ꯈꯦꯝꯆꯥꯟ ꯅꯠꯇꯦ, ꯑꯗꯒꯤ ꯂꯅꯥꯏ ꯑꯣꯏꯅ ꯃꯥꯒꯤ ꯂꯅꯥꯏ ꯇꯤꯟꯅꯕꯒꯤ ꯆꯠꯄꯁꯨ ꯅꯠꯇꯦ꯫ ꯑꯩꯈꯣꯏꯅ ꯎꯕꯗꯗꯤ, being a chief minister, leader of the state, head of the state executive, ꯑꯁꯤꯒꯤ ꯃꯀꯣꯛ ꯑꯃ ꯑꯣꯏꯅ ꯃꯥꯒꯤ ꯀꯣꯂꯤꯛ ꯑꯃ ꯁꯤꯕꯗ, ꯍꯨꯏꯕ ꯑꯣꯄꯣꯖꯤꯁꯟꯒꯤ ꯑꯣꯏꯔꯣ, ꯑꯃꯒꯤ ꯑꯣꯏꯔꯣ, MLA ꯑꯃ ꯁꯤꯕꯗ ꯃꯥ ꯆꯠꯄ ꯍꯥꯏꯕꯁꯦ ꯆꯠꯐꯝ ꯊꯣꯛꯄꯅꯤ꯫ ꯆꯠꯇ꯭ꯔꯒꯗꯤ ꯀꯣꯏꯁꯟ ꯇꯧꯗꯣꯔꯤꯕꯅꯤ꯫ ꯀꯔꯝꯍꯥꯏꯅ ꯆꯠꯂꯤ, ꯀꯔꯤ ꯇꯧꯏ ꯍꯥꯏꯗꯨꯅ ꯑꯃꯅꯤꯀꯣ꯫ Number 1, ꯃꯥ ꯆꯠꯄ ꯍꯥꯏꯁꯤ ꯆꯠꯇꯕ ꯌꯥꯗꯕ ꯄꯣꯠ ꯑꯃꯅꯤ꯫ ꯍꯧꯖꯤꯛ ꯑꯩꯈꯣꯏ ꯏꯔꯥꯡꯁꯤꯅ ꯑꯩ ꯆꯠꯄ ꯌꯥꯗꯦ ꯀꯥꯏ ꯍꯥꯏꯔꯗꯤ ꯌꯥꯔꯣꯏ꯫ ꯑꯗꯨ ꯆꯠꯂꯤꯕꯒꯤ ꯏꯟꯇꯦꯟꯁꯟꯗꯨ, ꯆꯠꯀꯅꯤ ꯍꯥꯏꯅ ꯆꯠꯂꯤꯕꯁꯦ ꯑꯗꯨꯕꯨꯗꯤ ꯐꯩꯌꯦꯕ꯫ ꯑꯗꯨꯅ ꯑꯗꯨ ꯆꯠꯂꯦ꯫ ꯑꯗꯒꯤꯗꯤ ꯀꯩꯗꯧꯔꯦ? ꯃꯌꯥꯝ ꯀꯨꯀꯤꯒꯤꯅꯤ ꯍꯥꯏꯕ CSO ꯃꯌꯥꯝ ꯑꯃꯅ, ꯀꯨꯀꯤ ꯏꯟꯄꯤ ꯆꯨꯔꯆꯥꯟꯄꯨꯔ, KSO Churachandpur, ꯀꯨꯀꯤ ꯋꯨꯃꯦꯟ ꯆꯨꯔꯆꯥꯟꯄꯨꯔ, ꯑꯗꯨ ꯑꯗꯥ ꯀꯣ, ꯃꯌꯥꯝꯁꯤꯅ ꯌꯥꯔꯣꯏ, ꯂꯥꯛꯀꯅꯨ꯫ ꯁꯤ ꯍꯥꯏꯕ ꯌꯥꯕ꯭ꯔꯣ? ꯆꯤꯐ ꯃꯤꯅꯤꯁꯇꯔ ꯂꯥꯛꯄꯗ ꯑꯩꯈꯣꯏꯅ ꯗꯤꯃꯥꯟ ꯑꯃ ꯇꯧꯕꯗ ꯑꯩꯈꯣꯏꯒꯤ ꯗꯤꯃꯥꯟ ꯄꯤꯗꯕꯅ ꯃꯥ ꯂꯥꯛꯄꯗ ꯑꯩꯈꯣꯏꯗꯤ ꯕꯣꯏꯀꯣꯠ ꯇꯧꯅꯦꯅ ꯇꯣꯉꯥꯟꯅ ꯕꯣꯏꯀꯣꯠ ꯇꯧꯖꯧꯗꯅꯀꯣ꯫ ꯄ꯭ꯔꯥꯏꯝ ꯃꯤꯅꯤꯁꯇꯔ ꯂꯥꯛꯄꯗ ꯑꯟꯗꯔꯒ꯭ꯔꯥꯎꯟꯗ ꯕꯣꯏꯀꯣꯠ ꯇꯧꯋꯤꯗꯅ꯫ ꯇꯧꯖꯧ꯫ ꯑꯗꯣ ꯃꯥ ꯃꯌꯥꯝ ꯎꯅꯐꯝ ꯊꯣꯛꯄ, ꯃꯌꯥꯝ, ꯃꯤꯆꯝ ꯃꯌꯥꯝ ꯎꯅꯒꯗꯕꯁꯤꯡꯗꯨꯅ ꯑꯗꯨꯝ ꯎꯅꯩ, ꯄ꯭ꯔꯥꯏꯝ ꯃꯤꯅꯤꯁꯇꯔꯗ ꯑꯦꯗ꯭ꯔꯦꯁ ꯇꯧꯔꯝꯃꯒ ꯆꯠꯂꯤ, ꯃꯃꯥꯡꯉꯩꯗ ꯐꯥꯎꯕ꯫ ꯑꯗꯨ ꯅꯠꯇꯕꯗ ꯂꯥꯛꯄ ꯌꯥꯔꯣꯏ ꯀꯥꯏꯅ ꯍꯥꯏꯕꯁꯤꯗꯤ very much against the law ꯅꯠꯇ꯭ꯔꯣ? ꯍꯥꯏꯕꯗꯤ ꯀꯔꯤꯒꯨꯝꯕ ꯗꯤꯃꯥꯟ ꯑꯃ ꯇꯧꯗꯅ ꯑꯩꯈꯣꯏ ꯑꯦꯝꯄ꯭ꯂꯣꯌꯤ ꯑꯦꯁꯣꯁꯤꯌꯦꯁꯟꯒꯤ ꯅꯠꯇ꯭ꯔꯒ ꯀ꯭ꯂꯕ ꯁꯪꯁꯊꯥꯟ ꯑꯃꯅ ꯗꯤꯃꯥꯟ ꯑꯃ ꯄꯤꯕ ꯌꯥꯗꯗꯅ ꯃꯟꯇ꯭ꯔꯤ ꯃꯟꯗꯣꯜꯒꯤ ꯃꯅꯨꯡꯗ ꯃꯟꯇ꯭ꯔꯤ ꯑꯃ ꯃꯣꯏꯗ ꯑꯦꯗ꯭ꯔꯦꯁ ꯇꯧꯕ ꯂꯥꯛꯀꯦ, ꯑꯗꯩ ꯑꯩꯈꯣꯏꯗꯤ ꯅꯪ ꯂꯥꯛꯄꯗꯣ ꯑꯩꯈꯣꯏ ꯕꯣꯏꯀꯣꯠ ꯇꯧꯅꯤ ꯍꯥꯏꯖꯕꯗꯨꯅ ꯇꯣꯉꯥꯟꯅ ꯕꯣꯏꯀꯣꯠ ꯇꯧ, ꯑꯩ ꯌꯥꯎꯖꯗꯕ ꯍꯥꯏꯕꯗꯨꯅ ꯑꯃꯅꯦꯕ꯫ ꯂꯥꯛꯄ ꯌꯥꯔꯣꯏ ꯀꯥꯏꯅ ꯍꯥꯏꯕꯁꯤ ꯌꯥꯕ꯭ꯔꯥꯕ? ꯑꯗꯨꯅ ꯑꯗꯨꯒꯨꯝꯕ ꯄꯣꯠ ꯑꯗꯣ ꯆꯨꯝꯗꯦ꯫ ꯑꯗꯨꯗꯒꯤ ꯑꯃꯨꯛꯁꯨ ꯑꯩꯅ ꯉꯁꯥꯏ ꯎꯕꯗ ꯃꯥꯁꯦ ꯌꯥꯝꯅ ꯑꯗꯨꯝ ꯑꯥꯏꯟꯒꯤ ꯃꯅꯨꯡꯗ ꯌꯥꯝꯅ ꯀꯩꯅꯣ ꯇꯧꯕ, ꯑꯣꯅꯔ ꯇꯧꯒꯗꯕꯅꯤ꯫ ꯅꯦꯁꯅꯦꯜ ꯐ꯭ꯂꯦꯒꯅ ꯀꯨꯞꯄ꯭ꯔꯥ? ꯃꯗꯨꯃꯗꯤ ꯑꯩ ꯍꯟꯖꯤꯟ ꯍꯟꯖꯤꯟꯅ ꯌꯦꯡꯉꯨꯀꯣ, ꯃꯤ ꯑꯇꯩꯅꯁꯨ ꯊꯥꯔꯛꯏ꯫ ꯃꯁꯛ ꯈꯪꯗꯕ ꯐ꯭ꯂꯦꯒ ꯅꯦꯁꯅꯦꯜ ꯐ꯭ꯂꯦꯒꯅ ꯇꯧꯗꯦ꯫ ꯑꯩꯈꯣꯏꯅ ꯈꯪꯅꯕ ꯍꯥꯎꯐꯤ ꯍꯥꯏꯕ ꯑꯃꯅ ꯀꯨꯞꯄꯤ꯫ ꯑꯗꯨ ꯂꯧꯊꯣꯛꯑꯒ ꯃꯈꯥꯗꯨꯗ, ꯃꯊꯛꯇꯨꯗ ꯀꯣꯟꯅ ꯍꯪꯅꯕꯅꯤ꯫ ZRAꯒꯤ ꯐꯤꯔꯥꯜꯅꯦ ꯍꯥꯏꯕꯀꯣ, ꯃꯗꯨ ꯑꯥꯏꯟꯅ ꯌꯥꯕ ꯌꯥꯗꯕꯒꯤ ꯀꯣꯏꯁꯟ ꯅꯠꯇꯦ꯫ ꯑꯗꯨꯁꯨ ꯄꯥꯝꯕꯒꯤꯅꯦꯅ ꯇꯧꯔꯣ꯫ ꯕꯠ MLA ꯅꯦꯝꯅꯤ꯫ ꯔꯦꯁꯄꯦꯛ ꯇꯧꯗ, ꯑꯣꯅꯔ ꯇꯧꯒꯗꯕ, ꯉꯁꯥꯏ ꯅꯟꯗꯣꯅ ꯍꯥꯏꯔꯤꯗꯣ, ꯑꯣꯅꯔ ꯇꯧꯕꯗꯨꯗ ꯅꯦꯁꯅꯦꯜ ꯐ꯭ꯂꯦꯒꯅ ꯇꯧꯒꯗꯕ ꯅꯠꯇ꯭ꯔꯣ? ꯑꯩꯈꯣꯏ ꯃꯤ ꯑꯃ ꯁꯤꯕꯗ ꯆꯠꯅꯕꯤ ꯃꯇꯨꯡ ꯃꯩꯇꯩꯒꯤꯅ ꯐꯤ ꯑꯉꯧꯕ ꯇꯧꯏ, ꯇ꯭ꯔꯥꯏꯕꯦꯜꯒꯤꯅ ꯍꯥꯎꯐꯤ ꯍꯥꯏꯅ ꯑꯩꯈꯣꯏꯅ ꯈꯪꯅꯕꯗꯣ, ꯍꯥꯎꯐꯤ ꯍꯥꯏꯗꯅ ꯇꯧꯏ꯫ ꯑꯗꯒꯤ ꯂꯤꯗꯔ ꯑꯃ, ꯏꯂꯦꯛꯇꯦꯠ ꯂꯤꯗꯔ ꯑꯃ ꯇꯧꯕꯗꯤ ꯉꯥꯏꯍꯥꯛꯇꯪ ꯄꯨꯊꯔꯛꯄꯒꯤ ꯐꯥꯎꯕ ꯅꯦꯁꯅꯦꯜ ꯐ꯭ꯂꯦꯒ ꯇꯧꯔꯒ ꯇꯧꯔꯣꯏꯗ꯭ꯔꯣ? ꯍꯣꯏ, ꯉꯥꯏꯍꯥꯛꯇꯪ ꯄꯨꯊꯔꯛꯄꯒꯤꯗꯨꯗꯤ ꯃꯣꯏꯒꯤ ꯆꯠꯅꯕꯤꯗꯨꯗ ꯇꯧꯔꯣꯅꯦ꯫ ꯕꯠ ꯄꯣꯠꯂꯣꯏꯐꯝ ꯅꯠꯇ꯭ꯔꯒ ꯃꯥꯒꯤ ꯐꯨꯝꯅꯕ ꯐꯨꯅꯔꯦꯜ ꯇꯧꯐꯝꯗꯣ, ꯑꯗꯨꯒꯤ ꯃꯊꯛꯇꯗꯤ ꯅꯦꯁꯅꯦꯜ ꯐ꯭ꯂꯦꯒꯅ ꯀꯨꯞꯀꯗꯕꯅꯦꯕ꯫ ꯑꯗꯨꯒꯤꯗꯃꯛꯇ ꯅꯠꯇ꯭ꯔꯣ ꯗꯦꯃꯣꯀ꯭ꯔꯦꯁꯤꯗ ꯅꯦꯁꯅꯦꯜꯒꯤ ꯑꯣꯏꯕ ꯑꯁꯤꯗ ꯌꯥꯝ ꯍꯦꯟꯅ ꯕꯦꯕꯥꯔ ꯇꯧꯅꯔꯤꯕ, ꯁꯨꯃꯥꯏꯅ ꯇꯧꯔ ꯃꯥꯗꯤ ꯅꯦꯁꯅꯦꯜ ꯐ꯭ꯂꯦꯒꯅ ꯀꯨꯞꯈꯤꯕꯅꯤ ꯍꯥꯏꯕ ꯈꯣꯠꯄ ꯑꯗꯨꯒꯨꯝꯕꯒꯤ ꯇꯥꯡꯅꯁꯦ ꯑꯗꯨꯝꯕꯁꯨ ꯋꯥꯠꯄꯗꯧꯅ ꯇꯧꯏ꯫ ꯃꯗꯨ ꯈꯪꯖꯗꯕꯒꯤꯅꯦꯅ ꯍꯥꯏꯅ ꯂꯧꯒꯗ꯭ꯔꯥ? ꯑꯣꯐꯤꯁꯤꯌꯦꯜ ꯈꯔꯅꯁꯨ ꯁꯤꯟꯐꯝ ꯊꯣꯛꯇ꯭ꯔꯥ? ꯃꯣꯏ ꯂꯅꯥꯏ ꯏꯃꯨꯡꯅ ꯁꯤꯟꯕ ꯌꯥꯔꯣꯏꯕ꯫ ꯂꯅꯥꯏ ꯏꯃꯨꯡꯅ ꯁꯤꯜꯂꯕꯁꯨ ꯃꯐꯝꯗꯨꯒꯤ ꯂꯩꯔꯤꯕ ꯑꯣꯐꯤꯁꯤꯌꯦꯜꯁꯤꯡꯅ, ꯃꯥꯅ ꯆꯤꯐ ꯃꯤꯅꯤꯁꯇꯔ ꯂꯥꯛꯀꯗꯧꯔꯤꯕꯅꯤ, ꯃꯟꯇ꯭ꯔꯤ ꯃꯟꯗꯣꯜ ꯂꯥꯛꯀꯗꯧꯔꯤꯕꯅꯤ, ꯑꯇꯩ ꯑꯇꯩ ꯀꯅꯥ ꯀꯅꯥꯅꯣ, ꯂꯣꯏꯅ ꯐꯅꯌꯥꯝ ꯂꯥꯛꯑꯦꯕ ꯁꯦ꯫ ꯑꯩꯈꯣꯏꯒꯤ Deputy Chief Minister number 1 Nemcha Kipgen, ꯂꯣꯁꯤ ꯗꯤꯈꯣ, ꯒꯣꯕꯤꯟꯗ ꯗꯥꯁ ꯀꯣꯟꯊꯧꯖꯝ, ꯑꯗꯒꯤ ꯂꯣꯀꯦꯟ ꯈꯨꯔꯥꯏꯖꯝ ꯃꯟꯇ꯭ꯔꯤ ꯂꯣꯏ ꯁꯨꯔꯦ, ꯇꯤ ꯔꯣꯕꯤꯟꯗ꯭ꯔꯣ, ꯑꯣꯅꯔꯦꯕꯜ MLA, ꯑꯗꯩ ꯆꯤꯟꯂꯨꯟꯊꯥꯡ, ꯂꯦꯠꯆꯃꯥꯡ ꯍꯥꯎꯀꯤꯞ, ꯑꯦꯠꯁꯦꯇ꯭ꯔꯥ꯫ ꯃꯌꯥꯝ ꯑꯃ ꯆꯠꯂꯦ꯫ ꯏꯚꯟ ꯑꯣꯄꯣꯖꯤꯁꯟꯁꯨ ꯆꯠꯀꯗꯕꯅꯦ꯫ ꯍꯣꯏ, ꯑꯗꯨꯕꯨ ꯁꯤꯆꯨꯋꯦꯁꯟꯁꯤꯅ ꯁꯦꯀꯨꯔꯤꯇꯤ ꯌꯥꯎꯗ꯭ꯔꯒꯗꯤ ꯆꯠꯄ ꯉꯝꯗꯕꯒꯤ ꯆꯠꯇꯕꯁꯨ ꯑꯣꯏꯔꯝꯗꯕ ꯌꯥꯏꯀꯣ꯫ ꯑꯗꯨꯅ ꯁꯤꯒꯨꯝꯕ ꯃꯌꯥꯝ ꯑꯁꯤ ꯇꯧꯔꯦꯔꯒ ꯆꯠꯄ ꯍꯥꯏꯕꯁꯤꯗ ꯐꯩꯌꯦꯕ꯫ ꯑꯗꯣ ꯉꯁꯥꯏ ꯃꯥꯅ ꯅꯟꯗꯣꯅ ꯍꯥꯏꯕꯒꯤ ꯃꯇꯨꯡ ꯏꯟꯅ ꯑꯩꯗꯤ ꯑꯗꯨ ꯊꯦꯡꯕꯨ ꯊꯦꯡꯅꯗꯦ꯫ ꯑꯗꯣ ꯉꯥꯡꯕꯁꯤꯗ ꯑꯩ ꯂꯩꯔꯝꯃꯒꯗꯤ ꯁꯤꯔꯝꯗꯕ ꯌꯥꯏ ꯀꯥꯏꯅ ꯍꯥꯏꯕꯗꯣ, ꯃꯗꯨꯗꯤ ꯂꯥꯟꯒꯅꯤ꯫ ꯃꯥꯅ ꯑꯗꯨ ꯍꯥꯏꯔꯝ ꯇꯥꯔꯒꯗꯤ ꯑꯩꯗꯤ ꯊꯦꯡꯅꯗꯦ꯫ ꯍꯧꯖꯤꯛꯇ ꯃꯥꯅ ꯍꯥꯏꯕꯗꯤ ꯈꯪꯕꯅꯦ꯫ ꯍꯥꯏꯕꯨ ꯍꯥꯏꯕ꯭ꯔꯣ? ꯍꯥꯏ꯫ ꯑꯗꯨꯗꯤ ꯅꯟꯗꯣꯅ CM ꯑꯣꯏꯔꯝꯃꯗꯤ ꯃꯥ ꯑꯣꯏꯕ ꯍꯥꯠꯄꯅꯦ, ꯑꯩ ꯑꯣꯏꯔꯗꯤ ꯇꯧꯔꯝꯃꯣꯏ ꯍꯥꯏꯕꯁꯤꯕꯨ ꯍꯥꯏꯕ ꯌꯥꯕ꯭ꯔꯣ? ꯑꯗꯨꯃꯗꯤ ꯈꯤꯇꯪ ꯋꯥ ꯉꯥꯡꯕ ꯍꯩꯖꯗꯕꯒꯤꯅꯦꯅ ꯈꯜꯂꯁꯤ꯫ ꯑꯗꯒꯤꯗꯤ ꯃꯤꯅꯤꯡꯁꯦ ꯇꯣꯉꯥꯟꯅ ꯄꯨꯕꯗꯤ ꯌꯥꯕ, ꯍꯥꯏꯗꯤ ꯑꯩꯒ ꯂꯩꯃꯤꯟꯅꯔꯝꯃꯒꯗꯤ ꯑꯩꯅ ꯆꯠꯍꯜꯂꯝꯗꯕ ꯌꯥꯏ꯫ ꯑꯗꯨꯃꯥꯏꯅ ꯄꯨꯕ ꯑꯃ꯫ ꯌꯥꯕꯨꯗꯤ ꯑꯩ ꯂꯩꯔꯝꯃꯒꯗꯤ ꯑꯩꯅ ꯊꯣꯛꯄ ꯀꯟꯗꯅꯀꯣ, "ꯑꯦ, ꯄꯨ, ꯅꯪ ꯆꯠꯈꯤꯕ ꯌꯥꯔꯣꯏ" ꯍꯥꯏꯅ ꯑꯩꯅ ꯐꯥꯖꯤꯜꯍꯧꯕꯅꯦ ꯈꯣꯠꯄꯅꯦ ꯇꯧꯔꯒ ꯇꯧꯔꯝꯃꯦ ꯍꯥꯏꯅ ꯑꯗꯨꯒꯤ ꯁꯦꯟꯁꯇꯁꯨ ꯍꯥꯏꯕꯕꯨꯗꯤ ꯌꯥꯏ꯫ ꯃꯟꯇ꯭ꯔꯤ ꯑꯇꯩꯗꯤ ꯌꯥꯎ ꯎꯗꯕ ꯃꯥꯟꯕ ꯁꯤꯒꯤꯁꯦ꯫ ꯑꯗꯩꯗ ꯃꯟꯇ꯭ꯔꯤ ꯑꯇꯩꯗꯤ ꯈꯔꯗꯤ ꯌꯥꯎꯔꯦ꯫ ꯑꯗꯩꯗꯤ ꯀꯔꯤꯒꯤꯅꯣ ꯃꯥꯅ ꯀꯩꯅꯣꯗ ꯐꯨꯅꯔꯦꯜꯗ ꯌꯥꯎꯕ ꯆꯠꯂꯤꯕ ꯀꯩꯅꯣꯅ, ꯑꯗꯨꯒꯤꯕꯨꯗꯤ ꯑꯗꯨꯝ ꯃꯁꯥꯅ ꯂꯩꯔ ꯆꯠꯐꯝ ꯊꯣꯛꯄꯅꯤ꯫ ꯏꯟꯚꯥꯏꯠ ꯇꯧꯔꯛꯀꯦꯔꯥ ꯇꯧꯔꯛꯑꯣꯏꯔꯥ, ꯃꯥꯒꯤ ꯂꯦꯖꯤꯁꯂꯦꯆꯔꯅꯤ, ꯑꯗꯨꯁꯨ BJPꯒꯤꯅꯤ, ꯃꯥꯒꯤ ꯑꯣꯟ ꯄꯥꯔꯇꯤꯒꯤꯅꯤ꯫ ꯏꯚꯟ ꯑꯣꯄꯣꯖꯤꯁꯟꯒꯤ ꯑꯣꯏꯔꯁꯨ ꯆꯠꯀꯗꯕꯅꯤ ꯃꯥꯗꯤ꯫ ꯉꯁꯥꯏꯒꯤ BJPꯒꯤ ꯂꯤꯗꯔ, BJPꯒꯤ ꯄ꯭ꯔꯁꯤꯗꯦꯟꯗꯤ ꯌꯥꯎꯕ ꯎꯗꯕ ꯍꯥꯏꯇꯥꯔꯦ꯫ ꯑꯗꯨꯒꯤꯗꯤ ꯗꯦꯜꯂꯤꯗ ꯂꯩꯔꯝꯕ ꯌꯥꯏ, ꯋꯥꯁꯛꯄ ꯑꯩꯅ ꯃꯥꯕꯨ ꯀꯟꯊꯣꯛꯄꯤꯕ ꯅꯠꯇꯦ꯫ ꯉꯔꯥꯡ ꯅꯍꯥꯟ ꯋꯥꯁꯛꯑꯦ ꯍꯥꯏꯗꯅ꯫ ꯑꯗꯨ ꯃꯣꯏ BJPꯒꯤ ꯍꯣꯏ ꯆꯠꯐꯝ ꯊꯣꯛꯄꯅꯤꯅꯦ꯫ ꯑꯗꯨꯒꯤꯗꯤ because of this situation, ꯁꯤꯗ ꯃꯩꯇꯩ ꯂꯥꯛꯄ ꯌꯥꯔꯣꯏ, ꯀꯨꯀꯤ ꯑꯗꯨ ꯇꯧꯕ ꯑꯗꯥ, ꯑꯩꯈꯣꯏꯅꯗꯤ ꯃꯩꯇꯩ ꯀꯨꯀꯤ ꯅꯥꯒꯥ ꯈꯥꯏꯒꯅꯨ, ꯑꯩꯗꯤ ꯃꯅꯤꯄꯨꯔꯤ ꯍꯥꯏꯌꯨ ꯍꯥꯏꯕꯅꯤꯅꯦ꯫ MLAꯁꯨ ꯃꯩꯇꯩ MLA, Naga MLA, Pangal MLA, ꯀꯨꯀꯤ MLAꯁꯦ ꯑꯩꯗꯤ ꯌꯥꯅꯤꯡꯗꯦꯕ꯫ MLAs are MLAs from ꯃꯅꯤꯄꯨꯔꯒꯤ MLA ꯍꯥꯏꯕꯅꯦ꯫ ꯖꯒꯥꯗꯣ ꯃꯥꯅ ꯊꯥꯅꯣꯟꯗꯒꯤ ꯀꯧꯔꯛꯄꯅꯦ, ꯃꯥꯅ ꯀꯨꯝꯕꯤꯗꯒꯤꯅꯤ, ꯃꯥꯅ ꯇꯃꯦꯡꯂꯣꯡꯗꯒꯤ ꯍꯥꯏꯕꯗꯨꯅ ꯑꯃꯅꯦꯕ꯫ Not that he is the Naga MLA, he is the Kuki MLA, he is the Pangal MLA, ꯁꯤꯗ ꯃꯩꯇꯩ MLA, ꯑꯗꯨꯃꯥꯏꯅ ꯑꯩ ꯈꯥꯏꯅꯤꯡꯗꯦꯕ꯫ We are all Manipuris. ꯑꯗꯨꯒꯤ ꯄꯣꯠ ꯑꯗꯨ ꯇꯧꯔꯦ ꯍꯥꯏꯔꯒ ꯃꯥꯒꯤ ꯈꯣꯡꯆꯠꯁꯦ ꯃꯄꯨꯝꯗ ꯌꯦꯡꯕ ꯀꯥꯟꯗ ꯑꯗꯨꯒꯨꯝꯕ ꯑꯃ ꯍꯥꯟꯅꯗꯒꯤ ꯂꯧꯔꯤꯕ ꯆꯍꯤ 3ꯁꯤꯗ, for the last 3 yearsꯁꯤꯗ ꯇꯧꯔꯤꯕ ꯁꯤꯆꯨꯋꯦꯁꯟꯁꯤꯗ ꯆꯠꯄꯁꯦ, ꯀꯅꯥꯒꯨꯝꯕꯅ ꯁꯣꯟꯅ ꯆꯠꯄꯅꯤ, ꯀꯟꯅ ꯆꯠꯄꯅꯤ, ꯂꯀꯥꯝ ꯍꯥꯏꯅ ꯅꯣꯡꯊꯛꯇ ꯆꯠꯄꯅꯤ꯫ ꯑꯩꯈꯣꯏ, ꯍꯣꯏ, ꯑꯩꯈꯣꯏꯒꯤ ꯃꯇꯝ ꯃꯈꯥꯗꯕꯨꯗꯤ ꯆꯠꯂꯅꯤꯕꯀꯣ꯫ ꯒꯥꯔꯤ 50 ꯑꯗꯨꯕꯨ 100 ꯃꯄꯨꯡ ꯐꯥꯕ ꯈꯣꯡꯆꯠ ꯑꯃꯗꯤ ꯑꯣꯏꯔꯦ꯫ ꯑꯣꯏꯒꯅꯤ꯫ ꯍꯥꯏꯕꯗꯤ ꯀꯔꯤꯒꯤꯅꯣ ꯍꯥꯏꯕ, ꯃꯥꯒꯤ ꯁꯤꯐꯥꯏ ꯃꯌꯥꯝ ꯑꯃ ꯌꯥꯎꯗꯣꯔꯤꯕꯅꯤ, MLA ꯃꯌꯥꯝ ꯌꯥꯎꯗꯣꯔꯤꯕꯅꯤ, ꯑꯗꯨꯗ ꯃꯤ 200, 300 ꯆꯠꯀꯗꯣꯔꯤꯕꯅꯤ꯫ ꯀꯅꯥꯅ ꯀꯩꯗꯧꯗꯣꯏꯅꯣ? ꯃꯥꯅꯤ, ꯃꯥꯅꯤ꯫ ꯑꯗꯨꯏꯗꯨꯗ ꯑꯗꯨꯒꯤ ꯄꯣꯠꯇꯨ ꯃꯇꯝ ꯆꯪꯉꯤ, ꯄꯩꯁꯥ ꯆꯪꯉꯤ, ꯁꯦꯀꯨꯔꯤꯇꯤꯗꯨ 100, 200, 300 ꯆꯪꯉꯅꯤ, ꯖꯟ ꯖꯥꯟ ꯑꯣꯏꯒꯅꯦꯅ ꯁꯝꯅ ꯍꯦꯂꯤꯀꯣꯞꯇꯔꯗ ꯐꯠ ꯆꯠꯄꯁꯨ ꯑꯣꯏꯔꯝꯕ ꯌꯥꯏꯕ꯫ ꯀꯅꯥꯒꯨꯝꯕ ꯃꯁꯥꯅꯁꯨ ꯃꯥꯒꯤ ꯚꯤꯗꯤꯑꯣ ꯁꯤꯁꯨ ꯀꯃꯦꯟ ꯄꯤꯅꯔꯤꯑꯕ꯫ ꯚꯤꯗꯤꯑꯣ ꯀꯟꯐꯔꯦꯟꯁ ꯂꯩꯕꯒꯤ ꯑꯩꯈꯣꯏ ꯃꯈꯥꯗ ꯂꯥꯛꯀꯗꯕꯗꯨ ꯃꯊꯛꯇ ꯂꯥꯛꯄꯅꯦ ꯍꯥꯏꯕꯁꯤ ꯑꯗꯨꯅꯆꯤꯡꯕ ꯃꯌꯥꯝꯗꯨ ꯂꯩꯔꯦ꯫ ꯑꯍꯥꯟꯕ ꯂꯣꯏꯁꯤꯜꯂꯛꯄꯁꯤꯗ ꯑꯗꯨꯒꯨꯝꯕ, ꯑꯦꯅꯤꯋꯦ, ꯃꯥꯒꯤ ꯈꯣꯡꯆꯠꯁꯤ ꯐꯩ꯫ ꯑꯗꯨ ꯃꯥꯅ ꯍꯥꯏꯈꯤꯕꯗ ꯁꯣꯏꯕ ꯁꯣꯏꯗꯕ ꯑꯗꯨꯅ ꯄꯣꯠ ꯑꯃꯅꯤ꯫ ꯃꯁꯤ ꯆꯠꯇꯅ ꯇꯧꯔꯦꯔꯒ ꯃꯥꯅ ꯄꯥꯝꯖꯔꯤꯕ ꯁꯥꯟꯇꯤꯒꯤ ꯂꯝꯕꯤ ꯑꯃ ꯄꯨꯖꯔꯛꯀꯅꯦꯅ ꯍꯥꯏꯕ, ꯑꯩꯈꯣꯏꯅ ꯃꯥꯒꯤ ꯑꯁꯣꯏꯕ ꯑꯉꯥꯝꯕꯗ ꯃꯌꯥꯝ ꯑꯩꯈꯣꯏ ꯀꯃꯦꯟ ꯄꯤꯀꯣ꯫ ꯀꯔꯤꯒꯨꯝꯕ ꯀꯥꯟꯗ ꯃꯥꯅ ꯍꯣꯠꯅꯖꯕꯗꯨꯅ ꯃꯥꯏ ꯄꯥꯛꯀꯗꯕ ꯑꯗꯨꯁꯨ ꯑꯗꯨꯝ ꯐꯩꯅ꯫ ꯆꯨꯔꯆꯥꯟꯄꯨꯔꯒꯤ ꯃꯥꯒꯤ ꯈꯣꯡꯆꯠꯇꯣ ꯃꯑꯣꯡ ꯑꯃꯒꯤ ꯑꯣꯏꯔꯣ ꯑꯃꯒꯤ ꯑꯣꯏꯔꯣ ꯆꯠꯄꯗꯨꯕꯨꯗꯤ ꯐꯩꯌꯦꯕ꯫ ꯑꯗꯣ ꯃꯈꯥ ꯇꯥꯅꯁꯨ ꯑꯃꯨꯛ ꯇꯤꯄꯥꯏꯃꯨꯛꯇꯁꯨ ꯆꯠꯂꯨꯅꯦ, ꯃꯣꯔꯦꯁꯨ ꯆꯠꯂꯨꯅꯦ ꯑꯃꯨꯛꯇꯪ꯫ ꯃꯣꯔꯦꯁꯨ ꯆꯠꯂꯨ ꯍꯥꯏꯕꯅꯤ ꯊ꯭ꯔꯨ your channel. ꯑꯗꯩ ꯗꯥꯏꯔꯦꯛ ꯀꯥꯡꯄꯣꯛꯄꯤꯁꯨ ꯆꯠꯂꯣ ꯍꯥꯏꯕꯅꯤ, ꯆꯨꯝꯅ ꯐꯥꯎꯕ ꯅꯠꯇꯕ꯫ ꯁꯦꯅꯥꯄꯇꯤꯗ ꯆꯨꯝꯅ ꯍꯥꯏꯐꯦꯠ ꯀꯥꯡꯄꯣꯛꯄꯤ ꯕꯖꯥꯔ ꯐꯥꯎꯒꯦ ꯍꯥꯏꯕ ꯅꯠꯇꯕ, ꯀꯥꯡꯄꯣꯛꯄꯤꯗꯨꯁꯨ ꯆꯠꯂꯒ ꯃꯤꯇꯤꯡꯒꯨꯝꯕ ꯑꯃ ꯇꯧꯋꯣꯕ ꯍꯥꯏꯗꯅ ꯁꯨꯃꯥꯏꯅ ꯊꯝꯅꯤꯡꯉꯤ꯫ ꯂꯩꯔꯤꯕ ꯆꯪꯕ ꯌꯥꯗꯕ ꯃꯐꯝꯁꯤꯡꯁꯨ ꯆꯪꯗꯨꯅ ꯑꯩꯈꯣꯏꯒꯤ ꯁꯥꯟꯇꯤ ꯄꯨꯔꯛꯅꯕ ꯍꯣꯠꯅꯕꯗ CMꯅ ꯂꯧꯈꯠꯅꯤꯡꯂꯤꯕ ꯈꯣꯡꯊꯥꯡ ꯃꯄꯨꯡ ꯐꯥꯅ ꯂꯧꯈꯠꯄ ꯑꯣꯏꯁꯅꯨ꯫ ꯉꯁꯤ ꯈꯣꯡꯆꯠꯁꯤ ꯃꯄꯨꯡ ꯐꯥꯅ ꯎꯏ ꯍꯥꯏꯕꯗꯨꯅꯤ꯫ ꯑꯩꯈꯣꯏ ꯑꯣꯖꯥ ꯃꯦꯕꯨꯅꯁꯨ ꯐꯖꯕ ꯋꯥꯐꯝ ꯑꯃ, ꯑꯩꯈꯣꯏꯒꯤ ꯆꯤꯐ ꯃꯤꯅꯤꯁꯇꯔꯒꯤ ꯈꯣꯡꯆꯠꯁꯤ ꯌꯥꯝ ꯐꯖꯕ, ꯑꯩꯈꯣꯏꯒꯤ ꯄꯣꯖꯤꯇꯤꯚ ꯂꯣꯝꯗ ꯌꯦꯡꯕ ꯃꯇꯝꯗ ꯌꯥꯝ ꯃꯥꯏ ꯄꯥꯛꯄ ꯑꯗꯨꯒ ꯇꯧꯐꯝ ꯊꯣꯛꯄ ꯃꯊꯧ ꯑꯃꯅꯤ ꯍꯥꯏꯅ ꯂꯧꯕ ꯌꯥꯏ꯫ ꯑꯗꯨꯕꯨ ꯍꯧꯖꯤꯛ ꯍꯧꯖꯤꯛ ꯂꯨꯔꯤꯕ ꯑꯩꯈꯣꯏꯒꯤ ꯃꯅꯤꯄꯨꯔꯗ ꯃꯔꯨꯑꯣꯏꯅ ꯃꯩ ꯆꯥꯛꯏꯕ 2023ꯒꯤ ꯃꯦ 3 ꯃꯇꯨꯡꯗ ꯃꯅꯤꯄꯨꯔꯒꯤ ꯃꯩꯇꯩꯁꯤꯡꯒ ꯀꯨꯀꯤꯒ ꯇꯧꯔꯝꯕꯗꯒꯤ ꯅꯥꯒꯥꯒ ꯑꯃꯨꯛ ꯀꯨꯀꯤꯒꯤꯁꯤꯡꯒ ꯇꯧꯕ ꯃꯇꯨꯡꯗ ꯌꯥꯝ ꯇꯝꯊꯤ ꯇꯝꯊꯤꯕ ꯊꯧꯗꯣꯛ ꯀꯌꯥ ꯃꯔꯨꯝ ꯊꯣꯛꯈ꯭ꯔꯕ ꯃꯇꯨꯡꯗ ꯍꯧꯖꯤꯛ ꯐꯥꯎꯕꯁꯨ ꯉꯁꯥꯏꯒꯤ ꯑꯩꯈꯣꯏꯒꯤ MLAꯒꯤ ꯍꯛꯆꯥꯡ ꯃꯣꯛꯇ ꯃꯇꯝ ꯀꯨꯏꯅ ꯂꯧꯗꯨꯅ ꯂꯩꯕ, ꯃꯊꯧ ꯃꯔꯝ ꯄꯥꯡꯊꯣꯛꯇꯅ ꯂꯩꯔꯛꯈꯤꯕꯒꯤ ꯃꯤꯌꯥꯝꯅ ꯍꯥꯏꯗꯤ, ꯑꯗꯨꯒ ꯇ꯭ꯔꯣꯡꯂꯥꯎꯕꯤꯒꯤ ꯉꯁꯥꯏ ꯄꯥꯕꯨꯡꯅ ꯄꯟꯕꯤ ꯃꯇꯝꯗꯁꯨ ꯈꯨꯗꯛ ꯅꯣꯡ ꯅꯤꯅꯤꯗ ꯌꯥꯝ ꯊꯨꯅ ꯂꯧꯅꯅꯕꯒꯤ ꯄ꯭ꯔꯦꯁꯔ ꯄꯤꯈꯤꯕ, ꯑꯗꯨꯒ ꯍꯧꯖꯤꯛ ꯍꯧꯖꯤꯛꯁꯨ ꯅꯥꯒꯥꯒꯤ ꯃꯤꯑꯣꯏ ꯀꯌꯥ ꯑꯃꯁꯨ, ꯑꯩꯈꯣꯏ ꯃꯤꯑꯣꯏ ꯇꯔꯨꯛ ꯑꯃꯁꯨ ꯑꯩꯈꯣꯏꯒꯤ ꯃꯊꯧ ꯃꯔꯝ ꯄꯥꯡꯊꯣꯛꯇꯅ ꯃꯤꯔꯦꯟ ꯁꯪꯗ ꯂꯩꯔꯤ ꯍꯥꯏꯕ ꯇꯥꯔꯦ꯫ ꯉꯁꯤꯁꯨ ꯑꯩꯈꯣꯏꯒꯤ ꯃꯣꯛꯇ ꯐꯥꯎꯕ ꯂꯩꯈꯤꯗꯕꯁꯤꯡꯗꯨꯗꯒꯤ ꯑꯩꯈꯣꯏꯒꯤ ꯕꯥꯔꯗꯦꯒꯤ ꯊꯧꯔꯝꯐꯥꯎ ꯄꯥꯡꯊꯣꯛꯈꯤ ꯍꯥꯏꯕꯒꯤ ꯇꯣꯉꯥꯟ ꯇꯣꯉꯥꯟꯕ ꯄꯥꯎꯁꯤꯡ ꯃꯌꯥꯝ ꯍꯥꯏꯅꯩ ꯍꯥꯏꯕ ꯇꯥꯔꯦ꯫ ꯇꯧꯕꯇꯕꯨ ꯂꯥꯛꯆꯅꯤꯡꯕ ꯋꯥꯐꯝꯗꯤ ꯃꯔꯨꯑꯣꯏꯅ ꯍꯧꯖꯤꯛ ꯍꯧꯖꯤꯛ ꯃꯅꯤꯄꯨꯔꯗ ꯁꯥꯟꯇꯤ ꯄꯨꯔꯛꯅꯕ ꯆꯤꯐ ꯃꯤꯅꯤꯁꯇꯔꯅ ꯂꯧꯈꯠꯂꯛꯏꯕ ꯈꯣꯡꯊꯥꯡꯁꯤꯡꯒꯤ ꯃꯅꯨꯡꯗ ꯃꯔꯨꯑꯣꯏꯅ ꯉꯁꯥꯏ ꯑꯣꯖꯥ ꯅꯟꯗꯣꯟꯁꯨ ꯊꯝꯕꯤꯔꯝꯕ, ꯃꯔꯨꯑꯣꯏꯅ ꯃꯅꯤꯄꯨꯔꯒꯤ ꯁꯥꯟꯇꯤꯁꯤ ꯄꯨꯔꯛꯅꯕ ꯍꯣꯠꯅꯕ ꯃꯇꯝꯗ ꯃꯔꯨꯑꯣꯏꯕ ꯈꯣꯡꯊꯥꯡꯗꯤ ꯑꯩꯈꯣꯏꯒꯤ ꯂꯝꯍꯦꯟ ꯇꯨꯍꯦꯟꯕ, ꯑꯩꯈꯣꯏꯒꯤ ꯁꯥꯟꯇꯤ ꯄꯥꯝꯗꯕ ꯀꯥꯡꯕꯨꯁꯤꯡ, ꯃꯔꯨꯑꯣꯏꯅ ꯀꯨꯀꯤꯒꯤ ꯂꯝꯍꯦꯟ ꯇꯨꯍꯦꯟꯕꯁꯤꯡ ꯑꯁꯤ ꯑꯩꯈꯣꯏꯒꯤ ꯇꯛꯈꯥꯏꯔꯕ ꯃꯇꯝꯗꯨꯗ, ꯂꯧꯊꯣꯛꯂꯕ ꯃꯇꯝꯗꯨꯗ ꯃꯅꯤꯄꯨꯔꯗ ꯁꯥꯟꯇꯤ ꯄꯨꯔꯛꯀꯅꯤ ꯍꯥꯏꯕꯗꯨꯅꯤ꯫ ꯀꯃꯥꯏꯅ ꯌꯦꯡꯕ ꯌꯥꯏ? ꯋꯥꯐꯝꯁꯦ ꯑꯔꯣꯏꯕ ꯑꯣꯏꯅ ꯊꯝꯕꯤꯌꯨ, ꯁꯥꯔ꯫ ꯃꯁꯥꯅ ꯇꯥꯕꯅꯤꯅꯦ꯫ ꯁꯥꯟꯇꯤ ꯊꯝꯅꯕ ꯍꯣꯠꯅꯕ ꯍꯥꯏꯕꯁꯦ ꯃꯁꯤ ꯑꯔꯥꯏꯕꯕꯨꯗꯤ ꯅꯠꯇꯦ, ꯑꯗꯣ ꯌꯥꯝ ꯍꯦꯟꯅ ꯂꯨꯕ ꯅꯠꯇꯦꯕ꯫ ꯒꯚꯔꯟꯃꯦꯟꯠꯅ ꯇꯧꯒꯦꯅ ꯍꯥꯏꯔꯕꯗꯤ ꯒꯣꯗꯐꯥꯗꯔꯒꯤ ꯔꯣꯜꯁꯦ ꯈꯦꯝꯆꯥꯟꯅ ꯍꯥꯏꯈꯤꯕꯗꯨꯗ, ꯃꯃꯥꯡꯗ ꯍꯥꯏꯈꯤꯕ, ꯃꯤꯇꯩꯅ ꯖꯥꯇꯤ 36 ꯑꯁꯤꯒꯤ, ꯆꯤꯡ ꯇꯝ ꯑꯁꯤꯒꯤ ꯕꯤꯒ ꯕ꯭ꯔꯥꯗꯔ ꯑꯣꯏꯅ ꯔꯣꯜ ꯂꯧꯒꯗꯕꯅꯦ꯫ ꯁꯤ ꯌꯥꯝ ꯆꯨꯝꯃꯦꯕ꯫ ꯃꯁꯤ ꯑꯩꯈꯣꯏꯅꯁꯨ ꯆꯍꯤ ꯀꯌꯥꯒꯤ ꯃꯃꯥꯡꯗꯒꯤ ꯍꯥꯏꯔꯒ ꯂꯥꯛꯑꯦꯕ꯫ ꯕꯠ ꯒꯣꯔꯃꯦꯟ ꯍꯥꯏꯕ ꯑꯃ ꯂꯩꯕꯅꯤꯅ, ꯒꯣꯔꯃꯦꯟꯁꯤꯅ ꯒꯣꯗꯐꯥꯗꯔꯒꯤ ꯕꯤꯒ ꯕ꯭ꯔꯗꯔ ꯑꯃꯁꯨꯡ ꯁ꯭ꯃꯣꯜ ꯕ꯭ꯔꯗꯔ ꯃꯌꯥꯝ ꯑꯁꯤꯒꯤ ꯑꯄꯨꯟꯕ ꯒꯣꯗꯐꯥꯗꯔꯁꯦ ꯒꯚꯔꯟꯃꯦꯟꯠꯅ ꯑꯣꯏꯒꯗꯕꯅꯦ꯫ Because government is representing the people of the state. So called ꯍꯥꯏꯒꯦꯔꯥ, ꯀꯔꯤ ꯍꯥꯏꯒꯦꯔꯥ, ꯀꯨꯀꯤ, ꯅꯥꯒꯥ, ꯃꯩꯇꯩ, ꯃꯩꯇꯩ ꯄꯥꯉꯜ, then Nepali, ꯐꯄꯥꯂꯤ, ꯃꯅꯤꯄꯨꯔꯤꯗ ꯍꯦꯛ ꯂꯩꯔꯕ ꯁꯦꯇꯜ ꯇꯧꯔꯤꯕꯁꯤꯡꯁꯦ ꯑꯥꯏꯟꯅ ꯌꯥꯕꯒꯤ ꯃꯅꯨꯡꯗ ꯄꯨꯝꯅꯃꯛ ꯑꯁꯦ ꯔꯤꯄ꯭ꯔꯖꯦꯟ ꯇꯧꯔꯤꯕꯅꯦꯕ꯫ ꯑꯗꯨꯅ ꯑꯗꯨꯒꯨꯝꯕ ꯃꯌꯥꯝ ꯑꯁꯤ ꯇꯧꯔꯒ ꯑꯩꯈꯣꯏꯅ ꯄꯨꯟꯅꯅꯕ, ꯁꯥꯟꯇꯤ ꯂꯩꯅꯅꯕ꯫ ꯑꯦꯛꯠ ꯑꯣꯐ ꯇꯦꯔꯣꯔꯤꯖꯝꯁꯦ, ꯃꯁꯤꯗꯤ ꯇꯛꯈꯥꯏꯕꯁꯤꯗꯤ ꯀꯌꯥꯔꯛ ꯍꯟꯅ ꯍꯥꯏꯈ꯭ꯔꯦ꯫ ꯑꯗꯨꯅ ꯆꯞ ꯆꯥꯕ ꯒꯚꯔꯟꯃꯦꯟꯠꯀꯤ ꯐꯪꯁꯟꯗꯨ ꯇꯧ꯫ ꯂꯤꯁ 2ꯗ ꯄꯤꯔꯤꯕ public order, law and order, police, ꯃꯁꯤ ꯒꯚꯔꯟꯃꯦꯟꯠꯅ ꯀꯟꯇ꯭ꯔꯣꯜ ꯇꯧꯒꯗꯕꯅꯤ꯫ ꯁ꯭ꯇꯦꯠ ꯒꯚꯔꯟꯃꯦꯟꯠꯒꯤ ꯁꯣꯚꯔꯦꯟ ꯐꯪꯁꯟ ꯑꯃ ꯂꯩꯖꯩꯑꯕ, ꯃꯥꯒꯤ ꯖꯨꯔꯤꯁꯗꯤꯛꯁꯟꯗꯨꯒꯤ ꯃꯅꯨꯡꯗ꯫ ꯃꯁꯤ ꯆꯞ ꯆꯥꯅ ꯇꯧꯕ ꯀꯥꯟꯗ, ꯇꯦꯔꯣꯔꯤꯁ ꯇꯧꯔꯤꯕ, ꯑꯦꯛ ꯇꯧꯔꯤꯕ ꯃꯌꯥꯝ, ꯑꯗꯨꯒ ꯑꯣꯔꯒꯅꯥꯏꯖ ꯀ꯭ꯔꯥꯏꯝ ꯇꯧꯔꯤꯕ ꯃꯌꯥꯝ ꯑꯗꯨ, ꯍꯨꯏꯕꯔ, ꯀꯨꯀꯤ ꯉꯥꯛꯇꯒꯤ ꯅꯠꯇꯦ, ꯀꯅꯥꯅ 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 ꯇꯧꯔꯕꯁꯨ, ꯃꯗꯨ ꯇꯛꯈꯥꯏꯔꯦꯔꯒ, ꯑꯗꯒꯤ ꯍꯥ ꯍꯥ ꯀꯥ ꯂꯥꯎꯗꯅ ꯇꯧꯔꯀꯥꯟꯗ, "ꯑꯦ, ꯅꯣꯏ ꯂꯝꯍꯦꯟꯕ ꯃꯌꯥꯝ ꯁꯔꯦꯟꯗꯔ ꯇꯧ, ꯑꯗꯨ ꯇꯧ" ꯀꯥꯏꯗꯅ ꯇꯧꯔꯒ, ꯑꯗꯨꯗ ꯀꯣꯕ꯭ꯔꯥ ꯅꯣꯡꯕ꯭ꯔꯥ ꯁꯤꯖꯤꯟꯅꯔꯒ ꯇꯧꯒꯗꯕ ꯄꯣꯠꯇꯣ, ꯑꯗꯨꯒꯤ ꯄꯣꯠ ꯑꯗꯨ ꯇꯧꯔꯀꯥꯟꯗ, ꯇꯛꯈꯥꯏꯔꯕ꯭ꯔꯥ? ꯇꯛꯈꯥꯏꯔꯦ, ꯑꯗꯨꯗꯤ ꯋꯥꯔꯤ ꯁꯥꯁꯤ꯫ ꯀꯨꯀꯤꯒꯤ ꯚꯗ꯭ꯔꯂꯣꯛ ꯖꯦꯟꯇꯜꯃꯦꯟ, ꯈꯨꯠꯂꯥꯏ ꯄꯥꯏꯕ ꯌꯥꯎꯕ ꯅꯠꯇꯕ, ꯀꯨꯀꯤꯒꯤ ꯁꯦꯅꯤꯌꯔ ꯁꯤꯇꯤꯖꯦꯟꯁꯤꯡ, ꯀꯨꯀꯤꯒꯤ ꯆꯔꯆ ꯂꯤꯗꯔꯁꯤꯡ, ꯑꯗꯨꯒꯤ ꯑꯗꯨ ꯇꯧꯕꯁꯤꯡ, ꯀꯨꯀꯤꯒꯤ ꯔꯤꯇꯥꯌꯔ IAS, retire IPS, ꯀꯨꯀꯤꯒꯤ ꯗꯥꯛꯇꯔ, ꯀꯨꯀꯤꯒꯤ ꯏꯟꯖꯤꯅꯤꯌꯥꯔ, ꯀꯨꯀꯤꯒꯤ ꯎꯀꯤꯜ ꯃꯌꯥꯝꯗꯨꯒꯤ ꯃꯔꯛꯇ ꯈꯜꯂꯒ ꯀꯧꯔꯅꯤ꯫ ꯃꯩꯇꯩꯒꯤ ꯀꯧꯔꯅꯤ, ꯖꯥꯠ ꯈꯥꯏꯕꯅꯤ, ꯅꯥꯒꯥꯒꯤ ꯈꯜꯂꯅꯤ, ꯄꯥꯉꯜꯒꯤ ꯈꯜꯂꯅꯤ, ꯇꯧꯔꯒ ꯃꯤ 30-40ꯁꯤ ꯐꯝꯃꯒ ꯗꯥꯏꯂꯣꯛ ꯇꯧꯕ ꯌꯥꯗ꯭ꯔꯥ? ꯀꯔꯤꯅꯣ? What do you want? ꯌꯥꯔꯣꯏꯗꯕ, ꯃꯅꯤꯄꯨꯔ ꯊꯨꯒꯥꯏꯒꯗꯕ, ꯂꯣꯅ ꯌꯥꯔꯣꯏꯗꯕ, separate administration in the form of legislature, ꯁꯤꯃꯗꯤ ꯌꯥꯔꯔꯣꯏꯀꯣ꯫ ꯁꯤꯃꯗꯤ ꯌꯥꯝ ꯁꯦꯡꯅ ꯍꯥꯏꯔꯗꯤ ꯌꯥꯔꯔꯣꯏ꯫ ꯁꯃꯨꯗ꯭ꯔ ꯃꯌꯥꯏꯗ ꯑꯩꯈꯣꯏ ꯗꯂꯥꯟ ꯑꯃ ꯁꯥꯎ ꯍꯥꯏꯕꯒ ꯆꯞ ꯃꯥꯟꯅꯩ꯫ Under Article 363 of the Constitution of India, merger agreementꯗ ꯆꯪꯈꯤꯕ ꯅꯠꯇ꯭ꯔꯒ ꯀꯩꯅꯣ, ꯇ꯭ꯔꯤꯇꯤ ꯑꯃꯗ ꯏꯟꯗꯤꯌꯥꯒ ꯃꯔꯤ ꯂꯩꯅꯔꯒ ꯆꯪꯈꯤꯕꯁꯤꯡꯗꯗꯤ ꯃꯗꯨ ꯀꯣꯏꯁꯟ ꯇꯧꯕ ꯌꯥꯗꯦ꯫ ꯑꯥꯔꯇꯤꯀꯜ 3ꯅ ꯃꯗꯨ ꯑꯦꯅꯤ ꯄ꯭ꯔꯣꯚꯤꯖꯟ ꯑꯣꯐ the ꯀꯣꯟꯁꯇꯤꯇ꯭ꯌꯨꯁꯟꯅ ꯁꯣꯛꯄ ꯌꯥꯗꯦ ꯍꯥꯏꯅ ꯌꯥꯎꯔꯕꯅꯤꯅ, ꯑꯗꯨꯗꯤ ꯍꯥꯏꯔꯛꯑꯅꯨ, ꯀꯔꯤ ꯄꯥꯝꯃꯤ ꯍꯥꯏꯔꯒ, ꯃꯩꯇꯩꯒ ꯀꯨꯀꯤꯒ ꯅꯠꯇ꯭ꯔꯒ ꯅꯥꯒꯥꯒ ꯀꯨꯀꯤꯒ ꯇꯧꯕꯁꯤꯗ, ꯀꯨꯀꯤꯅ ꯄꯥꯝꯃꯤꯕ ꯗꯤꯃꯥꯟ ꯌꯨꯅꯤꯌꯟ ꯇꯦꯔꯤꯇꯣꯔꯤꯗꯣ ꯃꯩꯇꯩꯅ ꯄꯤꯕ ꯉꯝꯗꯦ, ꯅꯥꯒꯥꯅ ꯄꯤꯕ ꯉꯝꯗꯦ, ꯄꯤꯕꯁꯨ ꯌꯥꯁꯨ ꯌꯥꯗꯦ, ꯁꯔꯀꯥꯔꯅ ꯐꯥꯎꯕꯁꯨ ꯉꯝꯗꯦ꯫ ꯑꯗꯨꯒꯤ ꯄꯣꯠ ꯑꯗꯨꯗ ꯀꯨꯀꯤꯅ ꯃꯩꯇꯩ ꯍꯥꯠꯂꯒ, ꯑꯃꯨꯛꯀ ꯀꯨꯀꯤꯅ ꯅꯥꯒꯥ ꯍꯥꯠꯂꯒ ꯃꯣꯏꯒꯤ ꯗꯤꯃꯥꯟ ꯄꯤꯌꯨ ꯍꯥꯏꯕꯁꯤꯃꯗꯤ ꯑꯣꯏꯊꯣꯛꯇ꯭ꯔꯦꯕ꯫ ꯃꯤ ꯍꯥꯠꯂꯒ ꯗꯤꯃꯥꯟ ꯇꯧꯕꯁꯤ ꯐꯪꯕ ꯌꯥꯗꯦꯕ꯫ ꯑꯗꯨꯒ ꯆꯨꯝꯁꯨ ꯆꯨꯝꯃꯣꯏꯕ꯫ ꯑꯗꯨ ꯑꯣꯏꯔꯕꯣꯏꯗꯤ ꯑꯗꯨꯃ ꯑꯩꯈꯣꯏ ꯋꯥꯔꯤ ꯁꯥꯟꯅꯕ ꯌꯥꯗ꯭ꯔꯦꯀꯣ꯫ ꯑꯗꯨꯗꯤ ꯀꯩꯗꯧꯔꯦ? ꯂꯩꯐꯝ ꯆꯥꯐꯝ ꯍꯟꯖꯤꯜꯍꯜꯂꯁꯤ꯫ ꯀꯨꯀꯤ ꯃꯌꯥꯝꯁꯤ ꯏꯝꯐꯥꯜꯗ ꯂꯥꯛꯄꯗ ꯚꯦꯂꯤꯗ, ꯌꯦꯁ, ꯁꯤꯐꯥꯎꯕ ꯌꯥꯔꯦ꯫ ꯃꯩꯇꯩ ꯃꯌꯥꯝꯁꯤꯗ ꯍꯟꯖꯤꯜꯍꯟꯕ, ꯑꯗꯨꯒꯤ ꯅꯥꯒꯥꯗꯁꯨ ꯑꯃꯨꯛꯀ ꯃꯇꯝ ꯈꯔꯒꯤ ꯃꯅꯨꯡꯁꯤꯗ ꯑꯃꯨꯛ ꯆꯠꯊꯣꯛ ꯆꯠꯁꯤꯟ ꯌꯥꯍꯟꯗ꯭ꯔꯁꯨ ꯃꯣꯏꯁꯨ ꯌꯥꯍꯜꯂꯣ꯫ ꯑꯗꯩ ꯅꯥꯒꯥ ꯇꯥꯕ ꯖꯒꯥꯁꯤꯡꯗꯁꯨ ꯀꯨꯀꯤꯅ ꯑꯃꯨꯛ ꯌꯥꯗ꯭ꯔꯤꯕꯁꯦ, ꯍꯥꯟꯅ ꯂꯩꯕꯁꯤꯡꯗꯣ ꯌꯥꯍꯜꯂꯣ ꯍꯥꯏꯕ, ꯄꯣꯏꯟ ꯕꯥꯏ ꯄꯣꯏꯟ ꯑꯗꯨꯗ ꯗꯤꯁꯀꯁ ꯇꯧꯔꯒ ꯁꯣꯏꯗꯅꯁꯨ ꯌꯥꯅꯦꯕ꯫ ꯑꯩꯅ ꯍꯟꯖꯤꯟ ꯍꯟꯖꯤꯟꯅ ꯀꯩꯅꯣꯗ ꯍꯥꯏꯔꯦ, ꯀꯨꯀꯤꯒꯤ ꯑꯍꯜ ꯂꯃꯟ ꯈꯪꯅ ꯆꯥꯟꯅꯕ ꯃꯔꯨꯞ ꯃꯄꯥꯡꯁꯤ ꯃꯣꯏꯗꯤ ꯔꯦꯗꯤꯅꯦꯕ꯫ ꯕꯠ ꯍꯧꯖꯤꯛꯀꯤ ꯂꯩꯔꯤꯕ ꯁꯤꯆꯨꯋꯦꯁꯟꯗ ꯃꯣꯏꯅ ꯊꯣꯛꯄ ꯉꯝꯗꯦꯕ꯫ ꯃꯩꯇꯩꯒꯤ ꯑꯣꯔ ꯚꯦꯂꯤꯒꯤ ꯑꯣꯏꯅ ꯑꯩꯅꯗꯤ ꯑꯄꯤꯜ ꯇꯧꯕ ꯉꯝꯃꯤꯗꯅ, ꯑꯩꯈꯣꯏ ꯁꯥꯟꯇꯤ ꯇꯧꯅꯕ ꯑꯩꯈꯣꯏ ꯃꯌꯥꯝ ꯇꯧꯁꯤ, ꯒꯣꯔꯃꯦꯟꯗ ꯃꯤꯆꯪ ꯆꯪꯁꯤ, ꯒꯣꯔꯃꯦꯟꯅ ꯐꯖꯅ ꯃꯑꯣꯡ ꯇꯥꯅ ꯁꯤꯜꯂꯛꯑꯕ ꯑꯩꯈꯣꯏ ꯒꯣꯔꯃꯦꯟꯗ ꯃꯤꯆꯪ ꯆꯪꯁꯤ, ꯑꯣꯜ ꯄꯣꯂꯤꯇꯤꯀꯦꯜ ꯄꯥꯔꯇꯤꯒꯤ ꯃꯤꯐꯝ ꯇꯧ, SNRCGN ꯀꯧꯔꯛꯎ, ꯑꯃꯨꯀꯣ ꯐꯃꯨꯀꯣ ꯀꯣꯀꯣꯃꯤ ꯂꯩꯔꯤꯕ ꯃꯌꯥꯝꯁꯤ ꯀꯧꯔꯛꯎ, ꯃꯩꯔꯥ ꯄꯥꯏꯕꯤ ꯃꯌꯥꯝ ꯀꯧꯔꯛꯎ, ꯒꯣꯔꯃꯦꯟꯅ ꯑꯗꯨ ꯇꯧꯔꯦꯔꯒ, ꯑꯗꯒꯤ ꯑꯁꯣꯝꯒꯤ ꯀꯨꯀꯤꯔꯣꯝꯒꯤ ꯃꯌꯥꯝꯁꯨ ꯏꯟꯚꯥꯏꯠ ꯇꯧ꯫ ꯁꯤ ꯃꯌꯥꯝ ꯑꯃ ꯂꯩꯕ ꯇꯧꯗꯕꯩ ꯋꯥꯅꯦꯕ꯫ ꯀꯨꯀꯤꯒꯤ ꯂꯨꯆꯤꯡꯕ ꯃꯣꯏ ꯂꯝꯍꯦꯟ ꯇꯨꯍꯦꯟꯕꯗꯨ ꯅꯠꯇꯕ, ꯂꯥꯏꯔꯤꯛ ꯂꯥꯏꯁꯨ ꯍꯩꯕ, ꯃꯩꯇꯩꯅ ꯉꯥꯡꯕꯗ ꯇꯥꯒꯗꯕ, ꯑꯗꯨꯒ ꯑꯩꯈꯣꯏꯅ ꯀꯨꯀꯤꯅ ꯉꯥꯡꯕꯗ ꯇꯥꯒꯗꯕ, ꯃꯩꯇꯩꯅ ꯉꯥꯡꯕꯗ ꯇꯥꯒꯗꯕ ꯂꯩꯌꯦꯕ ꯃꯅꯨꯡꯗꯀꯣ꯫ ꯍꯥꯏꯔꯤꯕ ꯃꯌꯥꯝ ꯑꯁꯦ ꯏꯝꯐꯥꯜꯗ ꯁꯦꯀꯨꯔꯤꯇꯤ ꯇꯧꯔ ꯄꯨꯔꯛꯑꯣ꯫ ꯏꯝꯐꯥꯜꯗ ꯃꯣꯏ ꯑꯍꯥꯟꯕꯗ ꯍꯪꯒꯣꯏꯔꯦ ꯍꯥꯏꯔꯁꯨ ꯒꯧꯍꯥꯇꯤꯗ ꯇꯧꯔꯣ, ꯑꯍꯥꯟꯕꯒꯤ ꯑꯣꯏꯅꯀꯣ꯫ ꯑꯗꯨ ꯇꯧꯔꯒ ꯋꯥꯔꯤ ꯁꯥꯟꯅꯔꯒ ꯌꯥꯏꯑꯕ꯫ ꯑꯗꯨꯅ ꯑꯗꯨꯒꯨꯝꯕꯒꯤ ꯁꯥꯟꯇꯤ ꯄꯨꯔꯛꯅꯕꯒꯤ ꯂꯝꯕꯤꯗꯨꯗ ꯆꯪꯁꯤꯟꯕꯗꯤ ꯐꯩ, ꯆꯪꯁꯤꯟꯕ ꯈꯨꯆꯪꯁꯤꯟꯗꯣ ꯑꯩꯈꯣꯏꯒꯤ, ꯀꯔꯤ ꯍꯥꯏꯅꯤ, ꯌꯥꯝ ꯄꯤꯛꯅ, ꯌꯥꯝ ꯄꯤꯛꯅ ꯍꯧꯈ꯭ꯔꯕ ꯕꯣꯝ ꯑꯃꯅ ꯍꯦꯛꯇ ꯍꯧ ꯍꯥꯏꯕꯗꯤ ꯅꯠꯇꯦ꯫ ꯌꯥꯝ ꯄꯤꯛꯅ ꯇꯧꯗꯕꯗ ꯍꯧꯖꯤꯛꯀꯤ ꯍꯥꯏꯔꯤꯁꯦ, ꯌꯥꯕ꯭ꯔꯥ? SNRCGN ꯃꯅꯤꯄꯨꯔꯒꯤ ꯃꯩꯇꯩꯒꯤ ꯀꯅꯥ ꯀꯅꯥ ꯂꯩ? ꯇꯣꯝꯇꯤꯒꯤ ꯍꯥꯏꯔꯤ, ꯀꯨꯀꯤꯒꯤ ꯀꯅꯥ ꯀꯅꯥ ꯂꯩ? ꯍꯪꯅꯔꯒ ꯂꯣꯏ ꯈꯪꯒꯅꯤ꯫ ꯅꯥꯒꯥꯒꯤꯗ ꯀꯅꯥ ꯀꯅꯥ ꯂꯩ? ꯃꯌꯥꯏꯗ ꯇꯥꯁꯤꯟꯕ ꯌꯥꯕ ꯃꯤ ꯑꯗꯨꯗꯨ ꯂꯩ꯫ ꯄꯥꯉꯜꯒꯤ ꯀꯅꯥ ꯀꯅꯥ ꯂꯩ? ꯑꯗꯨꯗꯨ ꯂꯩ꯫ ꯑꯗꯨꯅ ꯑꯃꯨꯛꯇ ꯄꯨꯟꯁꯤ ꯍꯥꯏꯅ ꯒꯣꯔꯃꯦꯟꯅ ꯏꯅꯤꯁꯤꯌꯦꯠ ꯇꯧꯔꯤ, ꯁꯦꯀ꯭ꯔꯦꯇꯔꯤ ꯑꯃꯅ ꯁꯤꯜꯍꯜꯂꯤ, ꯈꯣꯠꯍꯜꯂꯤ, ꯆꯤꯐ ꯃꯤꯅꯤꯁꯇꯔ ꯑꯣꯐꯤꯁꯇ ꯇꯧꯗꯣꯔꯤ꯫ ꯁꯤ ꯌꯥꯕ ꯅꯠꯇ꯭ꯔꯥ? ꯑꯗꯒꯤ ꯄꯣꯂꯤꯇꯤꯀꯦꯜ ꯄꯥꯔꯇꯤ ꯃꯌꯥꯝꯒꯤ ꯑꯗꯨꯝ ꯇꯧꯗꯦ, ꯀꯪꯒ꯭ꯔꯦꯁ, ꯀꯝꯃꯨꯅꯤꯁ, JDU, ꯑꯗꯒꯤ NPP, ꯑꯗꯨꯗꯨ ꯂꯥꯛꯑꯣ, ꯑꯣꯅꯔꯦꯕꯜ ꯆꯤꯐ ꯃꯤꯅꯤꯁꯇꯔꯅ ꯆꯥ ꯑꯃ ꯊꯛꯄ ꯑꯣꯏꯅ ꯃꯤꯇꯤꯡ ꯀꯧꯁꯤ, ꯑꯩꯈꯣꯏꯁꯨ ꯀꯔꯝꯍꯥꯏꯅ ꯇꯧꯁꯤ? ꯁꯤ ꯑꯗꯨꯝ ꯑꯣꯏꯊꯣꯛꯄ ꯌꯥꯗ꯭ꯔꯥ? ꯍꯥꯏꯔꯤꯕ ꯄꯨꯝꯅꯃꯛꯇꯣ ꯇꯧꯗꯕꯒꯤ ꯋꯥꯅꯦꯕ꯫ ꯑꯥꯗ ꯁ꯭ꯋꯤꯆ ꯃꯦꯠꯂꯒ ꯁꯦꯟꯇꯔꯅ ꯍꯥꯏꯔꯛꯑꯒ ꯇꯧꯕ ꯑꯣꯏꯅ ꯆꯠꯄꯅꯦꯕ꯫ ꯑꯗꯨꯅ ꯉꯁꯤꯒꯤ ꯄꯣꯏꯟꯠꯁꯤꯒꯤ ꯂꯥꯛꯑꯀꯥꯟꯗ CMꯅ ꯐꯨꯅꯔꯦꯜꯒꯤ ꯆꯠꯄ ꯑꯣꯏꯔꯣ ꯑꯃ ꯆꯠꯂꯤꯕꯁꯤꯕꯨꯗꯤ ꯐꯩꯌꯦꯕꯀꯣ꯫ ꯆꯠꯂꯤꯕꯁꯤ ꯐꯩꯌꯦꯕ꯫ ꯃꯗꯨꯅ ꯍꯦꯛꯇ ꯆꯨꯔꯆꯥꯟꯄꯨꯔꯗ ꯆꯠꯇꯅ ꯃꯥ ꯑꯗꯨꯒꯨꯝꯕ ꯏꯁꯨ ꯑꯃꯒꯤ ꯆꯠꯂꯦ ꯈꯣꯠꯂꯦ, ꯀꯔꯤꯝ ꯑꯣꯏꯗꯕ ꯑꯣꯏꯁꯅꯨ꯫ ꯁꯨꯡꯉꯝ ꯉꯝꯖꯗꯕ, ꯁꯨꯛꯆꯝ ꯆꯠꯂꯝꯗꯕꯗꯣ ꯆꯠꯄ ꯍꯥꯏꯕꯁꯤꯃꯗꯤ ꯐꯩꯌꯦꯕ꯫ ꯑꯗꯩꯗ ꯉꯁꯥꯏꯒꯤ ꯃꯩꯕꯣꯟꯅꯁꯨ ꯍꯥꯏꯈꯔꯦ, ꯑꯗꯣ ꯑꯋꯥꯕꯒꯤ ꯃꯤꯐꯝꯗꯗꯤ ꯈꯨꯕꯥꯛ ꯈꯨꯅꯗꯦ, ꯎꯀꯤꯜꯒꯤꯗꯁꯨ ꯑꯩꯈꯣꯏ ꯀꯣꯟꯗꯣꯂꯦꯟꯁ ꯇꯧꯕꯗ ꯈꯨꯕꯥꯛ ꯈꯨꯕ ꯌꯥꯗꯦ, ꯐꯖꯅ ꯉꯥꯡꯉꯦꯗꯅꯀꯣ꯫ ꯑꯗꯨꯒꯤꯕꯨꯗꯤ ꯂꯩꯔꯦ꯫ ꯑꯗꯩ ꯍꯧꯒꯠꯄ ꯍꯧꯒꯠꯇꯕꯗꯨꯁꯨ ꯍꯣꯏ, ꯁꯦꯀꯦꯟꯗꯔꯤ ꯊꯝꯃꯣ꯫ ꯇꯧꯕꯗꯗꯤ CMꯒꯨꯝꯕ ꯑꯃ ꯂꯥꯛꯄꯗ ꯕꯦꯕꯥꯔꯗꯤ, ꯀꯣꯔꯇꯦꯁꯤ ꯑꯃꯗꯤ ꯎꯠꯐꯝ ꯊꯣꯛꯏꯗꯅꯀꯣ꯫ ꯍꯥꯏꯗꯅ ꯂꯥꯛꯄꯗ, "CMꯕꯨ ꯑꯩꯈꯣꯏꯅ ꯈꯨꯔꯨꯝꯖꯔꯤ" ꯂꯩꯄ꯭ꯔꯦ, ꯑꯗꯨ ꯅꯠꯇꯕ꯫ CM ꯍꯥꯏꯕ, ꯑꯣ, ꯍꯥꯏꯕ ꯑꯃ꯫ ꯑꯗꯨ ꯅꯠꯇꯕ ꯉꯁꯥꯏ ꯅꯟꯗꯣꯅꯁꯨ ꯍꯥꯏꯔꯝꯕ, ꯑꯗꯒꯤ ꯑꯇꯩ ꯑꯇꯩ ꯎꯔꯤꯕꯁꯤꯗ, ꯀꯧꯅꯤꯡꯒꯨꯝ ꯀꯧꯅꯤꯡꯗꯒꯨꯝ ꯃꯣꯏ ꯄ꯭ꯂꯥꯟ ꯇꯧꯔꯒꯀꯣ, "CM ꯆꯪꯉꯛꯄꯗꯅꯦ ꯀꯅꯥꯝ ꯂꯩꯈꯣꯠꯀꯅꯨ, ꯀꯅꯥꯝ ꯋꯥ ꯉꯥꯡꯉꯨꯅꯨꯀꯣ, ꯃꯉꯣꯟꯗ ꯀꯅꯥꯝ ꯆꯪꯍꯟꯒꯅꯨ" ꯀ ꯍꯥꯏꯗꯨꯅ ꯂꯩꯔꯝ ꯇꯥꯔꯒꯗꯤ, ꯃꯥ ꯇꯧꯔꯤꯕ ꯄꯤꯛꯆꯔꯗꯨ ꯎꯅꯔꯛꯏꯕꯁꯤꯅꯀꯣ, ꯑꯗꯨꯗꯤ ꯐꯠꯇꯦꯕ꯫ ꯑꯩꯈꯣꯏꯅ ꯀꯨꯀꯤꯒ ꯃꯩꯇꯩꯒ ꯇꯧꯅꯔꯦ ꯍꯥꯏꯅ, ꯇꯁꯦꯡꯕꯗꯤ ꯃꯩꯇꯩꯅ ꯀꯔꯤ ꯂꯥꯟꯕꯗꯒꯤ ꯀꯨꯀꯤꯅ ꯇꯧꯔꯛꯏꯕꯅꯣ? ꯑꯗꯨ ꯅꯠꯇꯦ꯫ ꯀꯨꯀꯤꯅ ꯃꯩ ꯊꯥꯔꯛꯄ, ꯃꯩꯇꯩ ꯍꯜꯂꯛꯄꯗꯒꯤ ꯃꯩꯇꯩꯅ ꯗꯤꯐꯦꯟꯁ ꯇꯧꯖꯕꯗꯨꯅꯤ꯫ ꯀꯨꯀꯤꯒꯤ ꯀꯥꯡꯕꯨꯗꯨꯅ, ꯀꯨꯀꯤꯁꯨ ꯂꯝꯍꯦꯟ ꯇꯨꯍꯦꯟꯕꯁꯤꯡꯗꯨꯅ ꯑꯦꯇꯦꯛ ꯇꯧꯔꯛꯄꯗꯒꯤ ꯃꯩꯇꯩꯒꯤ ꯀꯥꯡꯕꯨ ꯑꯁꯤꯅ ꯗꯤꯐꯦꯟ ꯇꯧꯕꯅꯦꯕ, ꯑꯦꯇꯦꯀꯔ ꯗꯤꯐꯦꯟꯗꯔꯒꯤ ꯄꯣꯠꯅꯦꯕ꯫ ꯑꯗꯨ ꯑꯣꯏꯔꯗꯤ ꯃꯩꯇꯩꯗꯒꯤ ꯁꯤꯃ ꯄꯤꯌꯨ, ꯀꯨꯀꯤꯅ ꯁꯤꯃ ꯑꯩꯈꯣꯏꯗꯒꯤ ꯂꯧꯒꯦ ꯍꯥꯏꯕ ꯑꯗꯨꯒꯨꯝꯕꯒꯤ ꯄꯣꯠꯇ ꯂꯩꯅꯕ ꯅꯠꯇꯦꯕ꯫ ꯑꯗꯨ ꯑꯣꯏꯔꯒꯗꯤ ꯃꯅꯨꯡꯗ ꯌꯥꯅꯗꯕꯗꯣ, ꯃꯣꯏꯅ ꯄꯥꯝꯃꯤꯕ ꯗꯤꯃꯥꯟ, ꯃꯣꯏꯅ ꯍꯧꯔꯤꯕ ꯏꯍꯧꯗꯨꯗꯤ ꯚꯥꯔꯠ ꯁꯔꯀꯥꯔꯒꯤ ꯃꯊꯛꯇꯅꯤ꯫ ꯑꯗꯨ ꯇꯧꯒꯗꯕ ꯄꯣꯠ ꯑꯗꯨ ꯇꯧꯗꯗꯅ ꯃꯩꯇꯩ ꯂꯥꯛꯄꯗ ꯌꯥꯔꯣꯏ ꯍꯥꯏꯕ ꯄꯣꯠ ꯑꯁꯤꯗ ꯉꯁꯥꯏꯒꯤ ꯑꯩꯅ ꯈꯜꯂꯤꯕꯗ ꯀꯝꯃꯨꯅꯦꯜ ꯀ꯭ꯂꯥꯁ ꯑꯣꯏꯅ, ꯏꯊꯅꯤꯛ ꯀ꯭ꯂꯥꯁ ꯑꯣꯏꯅ ꯑꯣꯟꯕꯗꯤ ꯑꯗꯨꯗꯤ ꯂꯥꯟꯒꯅꯤ, ꯑꯥꯏꯟꯅ ꯌꯥꯔꯣꯏꯕ꯫ ꯑꯗꯨ ꯅꯠꯇꯕꯗ ꯑꯩꯈꯣꯏꯒꯤ ꯑꯦꯗꯃꯤꯅꯤꯁꯇ꯭ꯔꯦꯁꯟ, ꯑꯩꯈꯣꯏꯒꯤ ꯁꯤꯒꯨꯝꯕꯒꯤ ꯍꯥꯏꯗꯅ ꯄꯣꯂꯤꯇꯤꯀꯦꯜ ꯗꯤꯃꯥꯟ ꯑꯃꯗ ꯆꯠꯊꯈꯤꯕꯗꯨꯅ ꯃꯑꯣꯡ ꯑꯃꯅꯦꯕ꯫ ꯄꯣꯂꯤꯇꯤꯀꯦꯜ ꯗꯤꯃꯥꯟ ꯅꯠꯇꯦꯕ ꯃꯩꯇꯩꯗ ꯇꯧꯔꯛꯏꯕꯁꯦ, ꯅꯥꯒꯥꯗ ꯇꯧꯔꯤꯕꯁꯦ꯫ ꯑꯗꯨꯅ ꯁꯤꯒꯨꯝꯕ ꯅꯪ ꯃꯩꯇꯩ ꯑꯣꯏꯔꯗꯤ ꯆꯤꯐ ꯃꯤꯅꯤꯁꯇꯔ ꯑꯣꯏꯔꯕꯁꯨ, IAS ꯑꯣꯏꯔꯕꯁꯨ, ꯆꯤꯐ ꯁꯦꯀ꯭ꯔꯦꯇꯔꯤ ꯑꯣꯏꯔꯕꯁꯨ, DGP ꯑꯣꯏꯔꯕꯁꯨ, ꯃꯩꯇꯩ ꯑꯣꯏꯔꯕꯁꯨ ꯅꯪ ꯁꯤꯗ ꯂꯥꯛꯄ ꯌꯥꯔꯣꯏ ꯍꯥꯏꯕꯁꯤ꯫ ꯑꯣꯟ ꯗ ꯑꯗꯔ ꯍꯦꯟ ꯁꯣꯝꯁꯨ ꯃꯩꯇꯩꯅꯁꯨ, ꯅꯪ ꯀꯨꯀꯤ ꯑꯣꯏꯔꯗꯤ DGP ꯑꯣꯏꯔꯁꯨ, ꯀꯨꯀꯤ ꯑꯣꯏꯔꯗꯤ IAS ꯑꯣꯏꯔꯁꯨ ꯁꯤꯗ ꯂꯥꯛꯄ, ꯃꯩꯇꯩꯒꯤꯗꯤ ꯍꯥꯏꯗꯦꯗꯅꯀꯣ꯫ ꯍꯥꯏꯗꯦꯗ ꯑꯩꯅ ꯃꯩꯇꯩꯗ ꯕꯤꯂꯣꯡ ꯇꯧꯗꯅ ꯑꯩꯈꯣꯏꯅ ꯄꯨꯛꯆꯦꯜ ꯆꯥꯎꯏ ꯍꯥꯏꯕ ꯅꯠꯇꯕ, ꯃꯩꯇꯩ ꯑꯣꯐꯤꯁꯥꯔ ꯑꯝꯇꯅ, ꯀꯅꯥꯒꯨꯝꯕ ꯑꯝꯇꯅ, ꯀꯨꯀꯤ ꯑꯣꯐꯤꯁꯥꯔ ꯑꯝꯇ ꯃꯅꯤꯄꯨꯔꯗ, ꯀꯩꯅꯣ, ꯏꯝꯐꯥꯜꯗ ꯂꯥꯛꯄ ꯌꯥꯎꯔꯦ ꯍꯥꯏꯗꯦꯕ꯫ ꯍꯧꯖꯤꯛ ꯏꯝꯐꯥꯜꯗꯁꯨ ꯂꯩꯅ, ꯑꯣꯐꯤꯁꯥꯔ ꯑꯆꯧ ꯑꯆꯧꯕ ꯈꯔꯗꯤ ꯂꯩꯌꯦꯕ, ꯌꯥꯝꯅꯃꯛ ꯅꯠꯇ꯭ꯔꯕꯁꯨꯀꯣ꯫ ꯑꯗꯨꯅ ꯑꯗꯨꯒꯨꯝꯕꯒꯤ ꯄꯣꯠ ꯑꯗꯨꯗ ꯀꯝꯃꯨꯅꯦꯜ ꯑꯣꯏꯅ ꯄꯨꯔꯛꯅꯕ ꯍꯣꯠꯅꯕꯁꯦ ꯆꯨꯝꯗꯦ꯫ ꯑꯗꯨꯅ ꯂꯣꯏꯁꯤꯜꯂꯛꯄꯗ ꯀꯨꯀꯤ ꯃꯔꯨꯞ ꯃꯄꯥꯡ ꯏꯆꯤꯜ ꯏꯅꯥꯎꯁꯤꯡꯗꯁꯨ ꯑꯩꯅ ꯑꯄꯤꯜ ꯇꯧꯅꯤꯡꯉꯤ, ꯌꯥꯔꯦ, ꯏꯅꯞ ꯏꯁ ꯏꯅꯞ꯫ ꯇꯧꯕ ꯌꯥꯕ ꯈꯣꯠꯄ ꯑꯃ ꯑꯃ ꯇꯧꯈ꯭ꯔꯦꯀꯣ, ꯌꯥꯝ ꯀꯌꯥ ꯀꯥꯏꯕ ꯇꯧꯈ꯭ꯔꯦ, ꯀꯥꯏꯗꯕ ꯇꯧꯈ꯭ꯔꯦ, ꯃꯌꯥꯝ ꯑꯃ ꯇꯧꯈ꯭ꯔꯦ꯫ ꯑꯃꯅ ꯀꯥꯏ ꯈꯟꯕ, ꯑꯃꯅ ꯀꯥꯏꯗꯦ ꯈꯟꯕ, ꯂꯣꯏꯅꯃꯛꯁꯤ ꯂꯩꯈ꯭ꯔꯦ꯫ ꯑꯗꯨ ꯑꯣꯏꯔꯗꯤ ꯃꯅꯤꯄꯨꯔ ꯁꯥꯟꯇꯤ ꯊꯝꯅꯅꯕ ꯑꯩꯈꯣꯏ ꯃꯁꯦꯟ ꯍꯣꯠꯅꯁꯤ꯫ ꯅꯈꯣꯏꯒꯤ ꯅꯔꯛꯇ ꯑꯦꯛꯠ ꯑꯣꯐ ꯇꯦꯔꯣꯔꯤꯖꯝ ꯇꯧꯕ ꯂꯣꯠꯁꯤꯟꯒꯅꯨ꯫ ꯃꯩꯇꯩ ꯃꯔꯛꯇꯁꯨ ꯇꯦꯔꯣꯔꯤꯖꯝ ꯇꯧꯔꯗꯤ ꯂꯣꯠꯁꯤꯟꯒꯅꯨꯁꯤ꯫ ꯑꯁꯤ ꯄꯨꯝꯅꯃꯛ ꯑꯁꯤ ꯇꯧꯔꯒ ꯑꯩꯈꯣꯏ ꯍꯥꯟꯅꯒꯤ ꯇꯪ ꯇꯥꯕ ꯑꯃꯠꯇ ꯑꯣꯏꯕ ꯑꯁꯦꯡꯕ ꯀꯨꯀꯤ ꯍꯥꯟꯅ ꯂꯩꯔꯝꯕ, ꯑꯗꯒꯤ ꯂꯩꯔꯤꯕ ꯑꯇꯩ ꯅꯥꯒꯥ, ꯃꯩꯇꯩ, ꯄꯥꯉꯜ ꯂꯩꯔꯤꯕꯁꯤꯡꯁꯦ, ꯃꯁꯤ ꯑꯃꯠꯇ ꯑꯣꯏꯅ ꯃꯆꯤꯟ ꯃꯅꯥꯎ ꯑꯣꯏꯕꯒꯤ ꯐꯤꯕꯝꯗꯨꯗ ꯂꯩꯃꯤꯟꯅꯁꯦꯕ꯫ ꯑꯗꯨ ꯅꯠꯇꯗꯅ ꯊꯃꯨꯛ ꯊꯃꯨꯛ ꯇꯧꯗꯅ ꯋꯥꯇꯦꯚꯔ ꯍꯥꯏꯔꯤꯃꯈꯩ ꯌꯥꯔꯣꯏ, ꯑꯩꯈꯣꯏ ꯒꯨꯟꯗꯥ ꯇꯧꯒꯅꯤ, ꯑꯩꯈꯣꯏꯗꯤ ꯅꯣꯡꯃꯩ ꯀꯥꯞꯀꯅꯤ ꯍꯥꯏꯔꯕꯗꯤ, ꯑꯗꯨꯗꯅꯤ ꯂꯥꯁ ꯑꯃꯇꯪ ꯍꯥꯏꯔꯒ ꯂꯣꯏꯁꯤꯜꯂꯒꯦ꯫ ꯑꯦꯛꯠ ꯑꯣꯐ ꯇꯦꯔꯣꯔꯤꯖꯝ ꯇꯧꯔꯕꯗꯤ ꯃꯗꯨ ꯀꯩꯅꯣꯅꯁꯨ, ꯑꯃꯤꯠ ꯁꯥꯍꯅꯁꯨ ꯂꯥꯎꯊꯣꯛꯈ꯭ꯔꯦꯗꯅ, ꯑꯦꯛꯠ ꯑꯣꯐ ꯇꯦꯔꯣꯔꯤꯖꯝꯁꯦ ꯖꯤꯔꯣꯗ ꯇꯣꯂꯔꯦꯟꯁ, ꯍꯥꯏꯗꯤ ꯑꯦꯛꯠ ꯑꯣꯐ ꯇꯦꯔꯣꯔꯤꯖꯝꯁꯦ ꯁꯤꯅꯣꯗ ꯍꯟꯊꯍꯟꯒꯅꯤ, ꯍꯥꯏꯗꯤ ꯂꯩꯍꯜꯂꯣꯏ ꯍꯥꯏꯕꯅꯦꯕ꯫ ꯑꯗꯨꯒꯤ ꯊꯕꯛ ꯑꯗꯣ ꯃꯅꯤꯄꯨꯔ ꯁꯔꯀꯥꯔꯅ, ꯑꯗꯨꯒ ꯚꯥꯔꯠ ꯁꯔꯀꯥꯔꯅ ꯇꯧꯐꯝ ꯊꯣꯛꯏ꯫ ꯌꯦꯁ꯫ ꯀꯔꯝꯕ ꯃꯈꯜꯕꯨ ꯇꯦꯔꯣꯔꯤꯖꯝ ꯑꯦꯛ ꯑꯣꯏꯅ ꯎꯒꯗꯧꯔꯤꯕꯅꯣ ꯍꯥꯏꯕꯁꯨ ꯃꯅꯤꯄꯨꯔꯒꯤ ꯄ꯭ꯔꯖꯥꯒꯤ ꯑꯆꯧꯕ ꯋꯥꯍꯪꯅꯤ꯫ ꯃꯃꯥꯡꯗ ꯊꯣꯛꯈꯤꯕ ꯖꯤꯔꯤꯒꯤ ꯊꯧꯗꯣꯛ, ꯑꯗꯨꯒ ꯇ꯭ꯔꯣꯡꯂꯥꯎꯕꯤꯒꯤ ꯊꯧꯗꯣꯛ, ꯑꯗꯨꯒ ꯅꯥꯒꯥꯒꯤ ꯃꯤꯆꯝ ꯇꯔꯨꯛ ꯍꯥꯠꯈꯤꯕꯒꯤ ꯊꯧꯗꯣꯛꯁꯤꯡ ꯑꯁꯤ ꯇꯦꯔꯣꯔꯤꯖꯝꯒꯤ ꯑꯦꯛ ꯑꯣꯏꯅ ꯎꯗ꯭ꯔꯕ꯭ꯔꯥ ꯍꯥꯏꯕ ꯋꯥꯍꯪꯁꯤ ꯌꯥꯝ ꯆꯥꯎꯅ ꯍꯪꯅꯔꯒ ꯂꯩꯔꯤꯕ ꯋꯥꯍꯪꯅꯤ꯫ ꯃꯔꯝ ꯑꯗꯨꯅ ꯀꯔꯝꯕ ꯃꯈꯜꯕꯨ ꯃꯅꯤꯄꯨꯔꯗ ꯊꯣꯛꯄ ꯀꯔꯝꯕ ꯊꯧꯗꯣꯛꯁꯤꯡꯕꯨꯅ ꯇꯦꯔꯣꯔꯤꯖꯝꯒꯤ ꯊꯧꯗꯣꯛꯅꯤ ꯍꯥꯏꯅ ꯂꯧꯒꯗꯧꯔꯤꯕꯅꯣ ꯍꯥꯏꯕꯁꯤꯁꯨ ꯑꯆꯧꯕ ꯋꯥꯍꯪꯅꯤ꯫ ꯑꯔꯣꯏꯕ